ꯃꯌꯥꯝꯕꯨ ꯇꯣꯟꯆꯅꯨꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯥꯏꯒꯤ ꯁꯒꯣꯜ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯊꯥꯏꯅ ꯃꯇꯝ ꯑꯃꯒꯤ ꯋꯥꯔꯤꯅꯤ꯫ ꯂꯩꯕꯥꯛ ꯑꯃꯗ, ꯈꯨꯜ ꯑꯃꯗ ꯂꯩꯁꯦꯝꯕ ꯀꯧꯕ ꯄꯥꯈꯪ ꯑꯃ ꯂꯩꯔꯝꯃꯤ꯫ ꯂꯩꯁꯦꯝꯕ ꯊꯕꯛ ꯁꯨꯕ ꯅꯣꯝꯕ ꯌꯥꯝꯅ ꯀꯟꯕ ꯄꯥꯈꯪ ꯑꯃꯁꯨ ꯑꯣꯏꯔꯝꯃꯤ꯫ ꯅꯣꯡꯃ ꯂꯩꯁꯦꯝꯕꯅ ꯆꯤꯡꯗ ꯎ ꯌꯥꯟꯕ ꯆꯠꯄꯗ ꯃꯤ ꯃꯌꯥꯝ ꯑꯃꯅ ꯁꯒꯣꯜ ꯑꯉꯧꯕꯤ ꯌꯥꯝꯅꯁꯨ ꯐꯖꯕ ꯑꯃ ꯃꯤꯑꯣꯏ ꯈꯔꯅ ꯐꯥꯅꯕ ꯇꯥꯟꯅꯔꯛꯂꯝꯃꯤ꯫ ꯂꯩꯁꯦꯝꯕꯅ, "ꯀꯔꯥꯏꯗꯒꯤ ꯁꯒꯣꯜ ꯑꯉꯧꯕꯅꯣ? ꯑꯣꯟꯊꯣꯛꯅ ꯐꯖꯈ꯭ꯔꯦꯗ꯫ ꯑꯦ ꯑꯦ, ꯁꯒꯣꯜꯁꯤꯗꯤ ꯑꯩ ꯇꯝꯅꯕꯨ ꯆꯦꯟꯁꯤꯜꯂꯛꯑꯦꯅꯦ꯫ ꯑꯣꯟꯊꯣꯛꯅ ꯅꯨꯡꯁꯤꯈ꯭ꯔꯦꯗ꯫ ꯁꯤꯕꯨ ꯃꯌꯨꯝ ꯂꯝꯕꯤ ꯈꯪꯗ꯭ꯔꯗꯨꯅ ꯂꯝꯍꯥꯡꯅꯔꯤꯕ ꯖꯥꯠꯂꯅꯦ?" ꯃꯣꯏ ꯈꯔꯅ ꯂꯥꯞꯅ, "ꯃꯗꯨꯒꯤ ꯁꯒꯣꯜꯗꯣ ꯑꯩꯈꯣꯏꯒꯤꯅꯤꯀꯣ, ꯀꯅꯥꯝꯇꯒꯤ ꯑꯣꯏꯕ ꯌꯥꯔꯣꯏ꯫" ꯅꯥꯀꯟ ꯑꯃꯗꯁꯨ, "ꯅꯠꯇꯦ, ꯁꯒꯣꯜ ꯑꯁꯦ ꯑꯩꯈꯣꯏꯒꯤꯅꯤ, ꯅꯣꯏꯒꯤ ꯑꯣꯏꯕ ꯌꯥꯔꯣꯏ꯫" ꯂꯩꯁꯦꯝꯕꯅ, "ꯀꯔꯤꯅꯣꯅꯦ? ꯑꯁꯣꯝꯗ ꯃꯣꯏ ꯃꯉꯥ ꯇꯔꯨꯛ ꯆꯦꯜꯂꯛꯂꯤꯕ ꯃꯤꯁꯤꯡꯁꯤꯅꯁꯨ ꯃꯣꯏꯒꯤꯅꯤ ꯍꯥꯏꯔꯤ, ꯑꯗꯨꯒ ꯑꯁꯣꯝꯗꯒꯤ ꯃꯤꯑꯣꯏ ꯈꯔꯁꯤꯅꯁꯨ ꯃꯣꯏꯒꯤꯅꯤ ꯍꯥꯏꯔꯤꯁꯤꯕ? ꯃꯣꯏꯁꯤꯡꯁꯦ ꯃꯈꯨꯠꯇꯁꯨ ꯈꯨꯠꯂꯥꯏ ꯄꯥꯏꯕ ꯃꯤ ꯉꯥꯛꯇꯅꯤꯅꯦ꯫ ꯑꯣ, ꯁꯒꯣꯜꯁꯦ ꯑꯩꯒꯤ ꯅꯥꯛꯇ ꯆꯦꯟꯁꯤꯜꯂꯛꯏꯁꯤꯅꯗꯤ ꯃꯊ꯭ꯋꯥꯏ ꯀꯟꯕꯤꯅꯕ ꯑꯣꯏꯔꯦꯗꯅ꯫ ꯌꯦꯡꯉꯨꯅꯦ, ꯁꯒꯣꯜ ꯑꯁꯦ ꯀꯤꯕꯅꯁꯨ ꯂꯣꯏꯔꯦ꯫ ꯐꯩ, ꯂꯥꯛꯏꯕ ꯃꯤꯑꯣꯏꯁꯤꯡ ꯑꯁꯤꯅ ꯑꯐꯕ ꯃꯤ ꯑꯣꯏꯔꯝꯂꯕꯗꯤ ꯐꯩ, ꯑꯗꯨ ꯅꯠꯇ꯭ꯔꯗꯨꯅ ꯁꯒꯣꯜ ꯑꯁꯤꯕꯨ ꯐꯥꯔꯒ ꯃꯥꯡꯍꯟ ꯇꯥꯛꯍꯟꯒꯦ ꯈꯟꯕ ꯃꯤꯁꯤꯡ ꯑꯣꯏꯔꯝꯂꯕꯗꯤ ꯂꯩꯁꯦꯝꯕ ꯑꯩꯒꯤ ꯏꯇꯤꯛ ꯈꯪꯍꯟꯒꯦꯗꯅ꯫" ꯃꯤꯑꯣꯏꯁꯤꯡ ꯑꯗꯨꯅ, "ꯏꯅꯥꯎ ꯀꯧꯒꯗ꯭ꯔꯥ, ꯏꯕꯨꯡꯉꯣ ꯍꯦꯛꯇ ꯀꯧꯔꯒꯦ꯫ ꯁꯒꯣꯜ ꯑꯗꯣ ꯑꯩꯈꯣꯏꯒꯤꯅꯤ꯫ ꯉꯔꯥꯡ ꯅꯍꯥꯟꯗꯒꯤ ꯋꯥꯅ ꯀꯣꯏꯇꯥꯟ ꯇꯥꯟꯅꯖꯔꯛꯏꯁꯦ꯫ ꯁꯣꯝꯅ ꯐꯥꯔꯒ ꯊꯝꯕꯤꯔꯝꯕꯁꯦ ꯌꯥꯝꯅ ꯐꯔꯦ꯫ ꯀꯗꯥꯏ, ꯁꯒꯣꯜꯗꯣ ꯄꯨꯖꯈ꯭ꯔꯒꯦ꯫" "ꯏꯕꯨꯡꯉꯣ, ꯅꯪꯅ ꯑꯣꯏꯅ ꯍꯦꯛꯇ ꯁꯒꯣꯜ ꯑꯁꯦ ꯊꯧꯔꯤꯁꯤꯅ ꯄꯨꯟꯕꯤꯔꯛꯂꯒꯦꯔꯥ? ꯑꯩꯈꯣꯏꯅ ꯄꯨꯟꯕ ꯐꯥꯕ ꯍꯥꯏꯗꯨꯗꯤ ꯄꯥꯛ ꯌꯥꯔꯛꯑꯔꯣꯏ꯫ ꯁꯒꯣꯜ ꯑꯁꯤꯅ ꯑꯩꯈꯣꯏ ꯋꯥꯔꯧꯗꯨꯅ ꯆꯦꯟꯈꯤꯕꯅꯤꯅ꯫" ꯑꯇꯣꯞꯄ ꯑꯃꯗꯨꯅ, "ꯀꯔꯤ ꯍꯥꯏꯕ? ꯁꯒꯣꯜ ꯑꯁꯤꯕꯨ ꯅꯣꯏꯒꯤꯅꯤ ꯍꯥꯏꯕ? ꯑꯗꯨꯗꯤ ꯑꯩꯈꯣꯏ ꯑꯁꯤ ꯀꯔꯤ ꯇꯥꯔꯦ? ꯍꯩ, ꯅꯨꯄꯥ, ꯁꯒꯣꯜ ꯑꯗꯣ ꯑꯩꯈꯣꯏꯒꯤꯅꯤ꯫ ꯃꯣꯏꯅ ꯍꯥꯏꯔꯤꯕꯁꯦ ꯑꯔꯥꯟꯕꯅꯤ꯫" ꯃꯣꯏꯁꯤꯡꯁꯤꯗꯤ ꯁꯥꯗꯥꯟꯕ, ꯁꯥ ꯐꯥꯔꯒ ꯂꯂꯣꯟꯕ, ꯍꯨꯔꯥꯟꯕ, ꯑꯣꯛꯇꯕ ꯃꯤꯑꯣꯏꯁꯤꯡ ꯉꯥꯛꯇꯅꯤ꯫ ꯑꯗꯨꯒ ꯑꯩꯈꯣꯏꯁꯤꯅ ꯁꯒꯣꯜ ꯑꯁꯤꯒꯤ ꯃꯄꯨꯁꯤꯡꯅꯤ꯫ ꯑꯗꯨꯅꯅꯦ, ꯁꯒꯣꯜ ꯑꯗꯣ ꯑꯩꯈꯣꯏꯗ ꯐꯥꯔꯒ ꯄꯤꯔꯛꯎ꯫ ꯁꯒꯣꯜ ꯑꯁꯦ ꯅꯪꯅ ꯐꯥꯕꯤꯕꯒꯤ ꯅꯪꯒꯤꯁꯨ ꯁꯔꯨꯛ ꯈꯥꯏꯕꯤꯅꯤꯗ꯫" ꯑꯇꯩꯗꯨꯅ ꯑꯃꯨꯛ, "ꯀꯔꯤ ꯍꯥꯏꯕ? ꯑꯩꯈꯣꯏꯕꯨ ꯍꯨꯔꯥꯟꯕ, ꯑꯣꯛꯇꯕ ꯃꯤꯅꯤ ꯍꯥꯏꯕ? ꯅꯣꯏꯗꯤ ꯀꯌꯥꯝ ꯐꯕ ꯃꯤꯅꯣ, ꯍꯥ? ꯅꯨꯄꯤ ꯂꯂꯣꯟꯕ ꯁꯥ?" ꯑꯃꯅ ꯑꯃꯨꯛ, "ꯑꯉꯥꯡꯁꯨ ꯂꯂꯣꯟꯕꯅꯤ꯫ ꯃꯔꯛ ꯃꯔꯛꯇ ꯑꯉꯥꯡ ꯂꯧꯔꯒꯁꯨ ꯆꯥꯏ ꯍꯥꯏꯕꯅꯤ꯫" ꯀꯥꯡꯕꯨ ꯑꯃꯗꯨꯅ ꯑꯃꯨꯛ, "ꯀꯔꯤ? ꯑꯩꯈꯣꯏꯕꯨ ꯅꯨꯄꯤ ꯂꯂꯣꯟꯕ, ꯑꯉꯥꯡ ꯂꯧꯔꯒ ꯆꯥꯏ ꯍꯥꯏꯕ? ꯑꯗꯨ ꯑꯣꯏꯔꯗꯤ ꯑꯩꯈꯣꯏ ꯃꯁꯦꯟ ꯍꯥꯠꯇꯣꯛꯅꯔꯒ ꯑꯉꯝꯕꯗꯨꯅ ꯁꯒꯣꯜ ꯑꯁꯦ ꯂꯧꯕ ꯇꯥꯔꯦ꯫" ꯑꯇꯩ ꯑꯗꯨꯅ, "ꯌꯥꯏ, ꯑꯉꯝꯕꯗꯨꯅ ꯂꯧꯅꯕ ꯇꯥꯔꯦ꯫ ꯍꯥꯏ ꯅꯨꯄꯥ, ꯅꯪ ꯁꯒꯣꯜ ꯑꯗꯨꯒ ꯑꯗꯨꯝ ꯂꯦꯡꯗꯅ ꯂꯩꯌꯨ꯫ ꯃꯣꯏꯁꯤꯡꯁꯦ ꯍꯥꯠꯂꯒ ꯁꯒꯣꯜ ꯑꯗꯣ ꯑꯩꯈꯣꯏꯅ ꯄꯨꯈꯤꯕ ꯇꯥꯔꯦ꯫" ꯂꯩꯁꯦꯝꯕꯅ, "ꯃꯣꯏꯁꯤꯡꯁꯤꯗꯤ ꯑꯁꯦꯡꯀꯤ ꯍꯥꯠꯅꯗꯧꯔꯦꯅꯦ꯫ ꯊꯥꯡꯁꯤꯡꯁꯦ ꯄꯥꯏꯔꯒ ꯍꯥꯏꯒꯠꯅꯈ꯭ꯔꯦꯅꯦ꯫ ꯃꯌꯥꯝ, ꯑꯃꯨꯛꯇ ꯉꯥꯏꯈꯣ꯫ ꯑꯩꯒꯤ ꯋꯥꯁꯦ ꯍꯥꯟꯅ ꯑꯃꯨꯛꯇ ꯇꯥꯈꯣ꯫ ꯑꯗꯨꯒ ꯅꯣꯏ ꯃꯁꯦꯟ ꯍꯥꯠꯀꯦꯁꯨ ꯍꯥꯠꯇꯣꯛꯅꯍꯧꯔꯣ꯫" ꯅꯨꯄꯥ ꯑꯃꯅ, "ꯃꯥꯅ ꯈꯥꯝꯃꯛꯑꯝꯗ꯭ꯔꯕꯗꯤ ꯑꯩꯁꯦ ꯁꯤꯔꯝꯃꯗꯕꯅꯤ꯫ ꯑꯁ, ꯁꯝꯅꯥꯗ ꯂꯤꯠꯍꯧꯋꯤꯗ꯫" ꯀꯥꯡꯕꯨ ꯑꯃꯅ, "ꯀꯔꯤꯅꯣ ꯅꯨꯄꯥ, ꯃꯤ ꯍꯥꯠꯂꯝꯗꯥꯏꯁꯤꯗ ꯅꯪꯅ ꯑꯃꯨꯛ ꯈꯥꯝꯃꯛꯏꯗꯤ?" ꯑꯇꯩ ꯑꯃꯗꯨꯅ, "ꯀꯔꯤ ꯋꯥꯅꯣ? ꯁꯠ ꯁꯠ ꯍꯥꯏꯔꯣ, ꯑꯩꯈꯣꯏ ꯃꯤ ꯍꯥꯠꯇꯧꯕ ꯂꯩ꯫" ꯀꯥꯡꯕꯨ ꯑꯃꯗꯨꯅ, "ꯑꯩꯈꯣꯏꯁꯨ ꯃꯤ ꯍꯥꯠꯇꯧꯕ ꯂꯩ, ꯁꯠ ꯁꯠ ꯍꯥꯏꯔꯛꯎꯅꯦ꯫" ꯂꯩꯁꯦꯝꯕꯅ, "ꯃꯄꯨ ꯑꯩꯒꯤ ꯅꯥꯛꯇ ꯆꯪꯂꯛꯇꯨꯅ ꯏꯅꯥꯛꯇꯒꯤ ꯍꯦꯟꯗꯅ ꯂꯩꯔꯤꯕ ꯑꯩꯒꯤ ꯁꯒꯣꯜ ꯁꯅꯥꯟꯕꯁꯤꯕꯨ ꯅꯣꯏꯁꯤꯡꯒꯤꯅꯤ ꯍꯥꯏꯗꯨꯅ ꯊꯥꯡ ꯁꯠꯅꯗꯨꯅ ꯃꯨꯟꯅꯗꯣꯏ ꯇꯧꯔꯤꯕꯗꯨꯕꯨ ꯑꯩꯗꯤ ꯎꯕꯗ ꯅꯣꯛꯅꯤꯡꯕꯅ ꯂꯣꯏꯔꯦꯅꯦ꯫" ꯀꯥꯡꯕꯨ ꯑꯅꯤꯗꯨꯅ, "ꯍꯥ? ꯀꯩ ꯍꯥꯏꯕ? ꯑꯗꯨꯗꯤ ꯉꯁꯥꯏꯅ ꯍꯥꯏꯔꯛꯄ ꯌꯥꯗ꯭ꯔꯣ? ꯑꯗꯨꯒ ꯑꯩꯈꯣꯏꯅ ꯀꯃꯥꯏꯅ ꯊꯥꯖꯗꯣꯏꯅꯣ ꯁꯒꯣꯜ ꯑꯁꯦ ꯅꯪꯒꯤꯅꯤ ꯍꯥꯏꯕꯗꯤ?" "ꯑꯩꯒꯤ ꯑꯣꯏꯕꯅꯕꯨ ꯁꯒꯣꯜ ꯑꯁꯦ ꯃꯄꯨ ꯑꯩꯕꯨ ꯊꯤꯔꯛꯇꯨꯅ ꯑꯩꯒꯤ ꯅꯥꯛꯇ ꯂꯦꯡꯗꯅ ꯂꯩꯔꯤꯕ ꯅꯠꯇ꯭ꯔꯣ? ꯅꯣꯏꯒꯤ ꯃꯅꯥꯛꯇ ꯂꯩꯕ꯭ꯔꯣ ꯍꯥ?" ꯑꯇꯩ ꯃꯤꯁꯤꯡ ꯑꯗꯨꯅ, "ꯅꯪꯅ ꯍꯥꯏꯔꯤꯗꯣ ꯆꯨꯝꯕꯨꯗꯤ ꯆꯨꯝꯕ, ꯑꯗꯨꯗ ꯊꯥꯖꯕꯁꯦ ꯈꯔꯗꯤ ꯋꯥꯠꯄ ꯍꯥꯏꯇꯥꯔꯦꯗꯅ꯫" ꯅꯨꯄꯥ ꯑꯃꯅ, "ꯅꯪꯒꯤ ꯑꯣꯏꯔꯗꯤ ꯐꯥꯖꯤꯜꯂꯒ ꯁꯦꯟꯅꯗꯨꯅ ꯊꯝꯐꯝ ꯊꯣꯛꯇ꯭ꯔꯣ? ꯆꯤꯡꯅꯨꯡꯗ ꯀꯃꯥꯏꯅ ꯁꯒꯣꯜ ꯑꯁꯦ ꯃꯊꯟꯇ ꯍꯦꯛꯇ ꯂꯩꯔꯝꯕ ꯌꯥꯕ꯭ꯔꯣ? ꯑꯗꯨꯅ ꯅꯪꯒꯤꯅꯤ ꯍꯥꯏꯕ ꯑꯩꯈꯣꯏ ꯊꯥꯖꯗꯦ꯫ ꯀꯗꯥꯏ? ꯁꯒꯣꯜꯗꯨ ꯄꯤꯔꯣ꯫ ꯅꯠꯇ꯭ꯔꯗꯤ ꯅꯪ ꯃꯁꯤ ꯈꯨꯄꯥꯛꯁꯤꯅ ꯄꯥꯛ ꯈꯪꯕ꯭ꯔꯥ? ꯑꯌꯣ, ꯇꯟꯗꯟ ꯄꯥꯏꯔꯦ꯫ ꯀꯣꯛ ꯀꯩꯅꯣꯝ ꯇꯧꯈ꯭ꯔꯦ꯫ ꯅꯥꯁꯨ ꯀꯩꯝ ꯇꯥꯈꯤꯗ꯭ꯔꯦ꯫ ꯑꯌꯣ, ꯈꯨꯅꯥ ꯆꯥꯗ꯭ꯔꯦ꯫ ꯃꯥꯏꯗ ꯊꯥꯔꯛꯄꯗ ꯂꯨꯈꯝ ꯌꯧꯈ꯭ꯔꯦ ꯃꯥꯒꯤ ꯈꯨꯄꯥꯛꯁꯦ꯫" ꯑꯇꯩꯗꯨꯅ, "ꯃꯤꯅ ꯃꯥꯒꯤꯅꯤ ꯍꯥꯏꯔꯕꯁꯤꯗ ꯀꯔꯤ ꯇꯧꯕꯒꯤ ꯃꯅꯥꯛꯇ ꯆꯪꯉꯨꯔꯤꯅꯣ ꯈꯪꯗꯦꯃꯤ꯫ ꯑꯩꯈꯣꯏꯗꯤ ꯍꯜꯂꯁꯤ ꯂꯥꯛꯑꯣꯍꯦ꯫" "ꯁꯥꯎ ꯌꯥꯗꯦ, ꯏꯅꯥꯎ, ꯈꯪꯗ꯭ꯔꯗꯨꯅ ꯄꯉꯥꯡ ꯉꯥꯡꯅꯈ꯭ꯔꯦ꯫ ꯆꯠꯂꯦ, ꯆꯠꯂꯦ, ꯂꯥꯛꯑꯣꯍꯦ꯫" ꯃꯥꯒꯤ ꯍꯧꯖꯤꯛꯀꯤ ꯈꯨꯄꯥꯛꯀꯤ ꯃꯈꯣꯜꯗꯣ ꯑꯩꯈꯣꯏ ꯌꯨꯝ ꯐꯥꯎꯕ ꯇꯥꯔꯝꯗꯧꯕ ꯃꯥꯜꯂꯤꯕꯣ꯫ ꯑꯃꯅ, "ꯍꯣꯔꯦꯟ ꯑꯩꯈꯣꯏ ꯅꯨꯄꯤꯗ ꯍꯪꯒꯦ, ꯃꯈꯣꯜ ꯑꯃ ꯇꯥꯕ꯭ꯔꯅ?" ꯑꯇꯩꯁꯤꯡ ꯑꯗꯨꯅ, "ꯑꯩꯈꯣꯏꯒꯤ ꯅꯨꯄꯤ ꯍꯥꯏꯔꯤꯁꯤꯕꯨ ꯅꯪꯒꯤ ꯅꯨꯄꯤꯗꯣ ꯑꯩꯈꯣꯏꯒꯤ ꯅꯨꯄꯤ ꯑꯣꯏꯕ ꯌꯥꯕ꯭ꯔꯣ?" "ꯑꯩꯒꯤ ꯅꯨꯄꯤ ꯍꯥꯏꯕꯅꯤꯅꯦ꯫ ꯅꯣꯏꯁꯦ ꯋꯥꯍꯩ ꯑꯃꯒ ꯁꯣꯏꯕ ꯌꯥꯗꯦꯍꯦ꯫ ꯋꯥꯍꯩ ꯑꯃ ꯁꯣꯏꯕꯗꯅꯦ ꯍꯧꯖꯤꯛ ꯃꯣꯏꯒꯤ ꯅꯨꯄꯥ ꯑꯃ ꯈꯨꯄꯥꯛ ꯑꯅꯥꯕ ꯑꯃ ꯆꯥꯈ꯭ꯔꯤꯗꯣ꯫" ꯀꯥꯡꯕꯨ ꯑꯇꯩꯗꯨꯁꯨ, "ꯂꯥꯎꯍꯩ, ꯑꯩꯈꯣꯏꯁꯨ ꯆꯠꯂꯁꯤ, ꯁ꯭ꯋꯥꯏꯗ ꯀꯨꯏꯅ ꯂꯩꯒꯨꯝꯁꯤ꯫" ꯑꯃꯅ ꯑꯃꯨꯛ, "ꯑꯩꯈꯣꯏꯒꯤ ꯃꯤ ꯑꯃ ꯉꯥꯎꯔꯒ ꯂꯩꯔꯤꯁꯤꯗꯤ ꯀꯃꯥꯏ ꯇꯧꯕ? ꯃꯥꯁꯨ ꯄꯨꯈ꯭ꯔꯁꯦ, ꯅꯠꯇ꯭ꯔꯕꯗꯤ ꯉꯥꯎꯗꯨꯅ ꯆꯠꯈꯤꯕ ꯇꯥꯔꯦ꯫" ꯂꯩꯁꯦꯝꯕꯅ, "ꯇꯧꯔꯤꯁꯤ ꯌꯦꯡꯉꯨꯅꯦ, ꯀꯤꯅ ꯀꯤꯒꯜꯂꯤꯕ, ꯐꯠꯇꯕ ꯊꯕꯛꯅ ꯄꯥꯝꯂꯤꯕ꯫ ꯑꯗꯣ ꯁꯅꯥꯃ ꯁꯒꯣꯜ, ꯐꯠꯇꯕ ꯃꯤꯁꯤꯡꯁꯤꯁꯨ ꯆꯠꯈ꯭ꯔꯦ, ꯏꯕꯥꯅꯤ ꯀꯝꯗꯧꯁꯦꯕ? ꯑꯩꯁꯨ ꯅꯪ ꯀꯟꯅꯕ ꯍꯣꯠꯅꯔꯤꯉꯩ ꯎ ꯌꯥꯟꯕ ꯂꯥꯛꯄꯅꯤ, ꯑꯃꯠꯇ ꯌꯥꯟꯗ꯭ꯔꯦ꯫ ꯅꯪꯒꯤ ꯌꯨꯝ ꯂꯩꯐꯝꯗꯣ ꯈꯪꯂꯕꯗꯤ ꯊꯤꯟꯕꯤꯔꯝꯂꯒꯦꯁꯨ ꯈꯪꯗꯕꯅꯤꯅ ꯏꯕꯥꯅꯤꯃꯨꯛ ꯀꯥꯏꯅꯔꯁꯤꯅꯦ꯫ ꯇꯧꯕꯇꯕꯨ ꯐꯠꯇꯕ ꯃꯤꯁꯤꯡꯗꯒꯤ ꯌꯥꯔꯤꯕ ꯃꯈꯩ ꯂꯥꯞꯅ ꯂꯩꯅꯕ ꯍꯣꯠꯅꯧꯀꯣ꯫" ꯂꯩꯁꯦꯝꯕꯅ ꯁꯒꯣꯜ ꯑꯗꯨ ꯊꯅꯝꯗꯨꯅ ꯃꯌꯨꯝꯗ ꯍꯜꯂꯛꯂꯝꯃꯤ꯫ ꯑꯗꯨꯕꯨ ꯁꯒꯣꯜ ꯑꯗꯨꯗꯤ ꯂꯩꯁꯦꯝꯕꯒꯤ ꯇꯨꯡ ꯏꯟꯗꯨꯅ ꯑꯗꯨꯝ ꯂꯥꯛꯂꯝꯃꯤ꯫ ꯂꯩꯁꯦꯝꯕꯅ, "ꯁꯅꯥꯟꯕ ꯁꯒꯣꯜ, ꯅꯪꯗꯤ ꯑꯩꯒꯤ ꯇꯨꯡ ꯏꯟꯗꯨꯅ ꯑꯗꯨꯝ ꯂꯥꯛꯂꯒ ꯂꯩꯔꯝꯂꯦꯗꯅ, ꯀꯃꯥꯏ ꯇꯧꯅꯤ ꯁꯤꯗꯤ? ꯁꯅꯥꯟꯕ ꯁꯒꯣꯜ, ꯆꯠꯈ꯭ꯔꯣꯅꯦ, ꯑꯩꯁꯨ ꯑꯩꯒꯤ ꯌꯨꯝꯗ ꯍꯟꯈ꯭ꯔꯒꯦꯅꯦ꯫ ꯂꯦꯞꯄꯒ ꯑꯩꯉꯣꯟꯗ ꯌꯦꯡꯗꯨꯅ ꯑꯗꯨꯝ ꯂꯩꯔꯤꯅꯦ ꯃꯁꯤꯕꯣ꯫ ꯃꯄꯤ ꯏꯔꯥ ꯆꯦꯜꯂꯤꯔꯣ? ꯐꯔꯦ, ꯐꯔꯦ, ꯑꯩꯒꯤ ꯌꯨꯝꯗ ꯆꯠꯂꯁꯤ꯫" ꯍꯔꯥꯎꯗꯅꯒ ꯆꯣꯡꯉꯤꯅꯦ꯫ ꯑꯗꯣ ꯑꯩꯗꯤ ꯂꯥꯏꯔꯕ ꯃꯤꯅꯤꯀꯣ, ꯅꯣꯡꯃꯒꯤ ꯁꯨꯔꯒ ꯆꯥꯖꯕ꯫ ꯑꯗꯨꯅꯅꯦ, ꯅꯪꯒꯤ ꯄꯨꯛ ꯊꯟꯅꯕ ꯄꯤꯖꯕꯤꯗꯦ ꯍꯥꯏꯗꯨꯅ ꯑꯩꯉꯣꯟꯗ ꯋꯥꯔꯧꯕ ꯌꯥꯔꯣꯏꯀꯣ꯫ ꯃꯤꯁꯤꯡꯁꯦ ꯀꯜꯂꯛꯄ ꯃꯤꯍꯧꯕ ꯌꯥꯎꯅꯕ ꯃꯥꯜꯂꯤꯗ꯫ ꯁꯅꯥꯃ ꯁꯒꯣꯜ ꯑꯁꯤꯗ ꯂꯣꯏꯅ ꯌꯦꯡꯅꯈ꯭ꯔꯅꯤ꯫" ꯅꯨꯄꯥ ꯑꯃꯅ, "ꯂꯩꯁꯦꯝꯕ, ꯅꯪꯒ ꯂꯥꯛꯃꯤꯟꯅꯔꯤꯕ ꯐꯖꯔꯕ ꯁꯒꯣꯜ ꯑꯉꯧꯕꯁꯤꯗꯤ ꯀꯅꯥꯒꯤꯅꯣ? ꯀꯗꯥꯏꯗꯒꯤꯅꯣ? ꯑꯣꯟꯊꯣꯛꯅ ꯐꯖꯈ꯭ꯔꯦꯗ꯫ ꯑꯩꯒ ꯂꯥꯛꯃꯤꯟꯅꯔꯤꯕ ꯁꯒꯣꯜ ꯑꯁꯤꯕꯨ ꯀꯅꯥꯒꯤꯅꯣꯌꯦ?" "ꯑꯩꯒꯤꯅꯤ, ꯐꯖꯗ꯭ꯔꯣ?" ꯅꯨꯄꯥ ꯑꯃꯗꯨꯅ, "ꯐꯖꯩꯕꯣ, ꯁꯨꯃꯥꯏꯅ ꯐꯖꯕ ꯁꯒꯣꯜꯗꯤ ꯏꯃꯥꯅ ꯄꯣꯛꯇꯩ ꯎꯗ꯭ꯔꯤꯕꯣ꯫ ꯑꯗꯣ ꯂꯩꯁꯦꯝꯕ, ꯁꯒꯣꯜꯁꯤꯕꯨ ꯅꯪꯒꯤꯅꯤ ꯍꯥꯏꯔꯤꯁꯤꯕꯨ ꯑꯩꯗꯤ ꯁꯨꯡꯊꯥ ꯊꯥꯖꯗꯦꯕꯣ꯫ ꯅꯣꯡꯃꯒꯤ ꯑꯐꯪ ꯑꯐꯪꯕ ꯁꯨꯔꯒ ꯆꯥꯔꯤꯕ ꯅꯪꯅ ꯀꯔꯤ ꯅꯇꯤꯛ ꯂꯩꯗꯨꯅ ꯁꯒꯣꯜ ꯑꯁꯦ ꯅꯪꯒꯤ ꯑꯣꯏꯗꯣꯏꯅꯣ?" "ꯏꯌꯥꯝꯕ, ꯑꯐꯪ ꯑꯐꯪ ꯁꯨꯔꯒ ꯆꯥꯖꯕ ꯑꯩꯅ ꯑꯁꯨꯛ ꯐꯖꯈ꯭ꯔꯕ ꯁꯒꯣꯜ ꯑꯃ ꯑꯩꯒꯤ ꯂꯩꯕꯁꯦ ꯏꯌꯥꯝꯕꯕꯨ ꯀꯜꯂꯛꯄ꯭ꯔꯣ?" "ꯀꯜꯂꯛꯄꯒꯤ ꯋꯥ ꯅꯠꯇꯦꯗ, ꯁꯨꯝ ꯍꯥꯏꯕꯅꯤꯗ꯫" "ꯑꯗꯨꯗꯤ ꯆꯠꯂꯨꯈꯤꯒꯦ ꯏꯌꯥꯝꯕ꯫" ꯅꯨꯄꯥ ꯑꯃꯗꯨꯅ, "ꯍꯥꯏꯒꯨꯝꯗꯅ ꯃꯥꯒꯤ ꯁꯒꯣꯜꯗꯤ ꯃꯥꯟꯗꯦꯕꯨ, ꯑꯗꯨ ꯑꯣꯏꯔꯕꯁꯨ ꯄꯥꯝꯗꯤ ꯄꯥꯝꯈ꯭ꯔꯦꯗꯀꯣ꯫" ꯂꯩꯁꯦꯝꯕꯅ, "ꯃꯣꯏ ꯑꯅꯤꯁꯤꯅ ꯀꯔꯤ ꯑꯃꯨꯛ ꯍꯥꯏꯔꯛꯀꯗꯣꯏꯅꯣ? ꯑꯁꯤꯗ ꯂꯦꯞꯂꯒ ꯉꯥꯏꯔꯒ ꯂꯩꯔꯤꯁꯤꯅ?" ꯃꯧ ꯑꯃꯅ, "ꯂꯩꯁꯦꯝꯕ, ꯁꯒꯣꯜꯁꯤꯗꯤ ꯀꯅꯥꯒꯤꯅꯣ? ꯑꯣꯟꯊꯣꯛꯅ ꯐꯖꯈ꯭ꯔꯦ ꯃꯤ꯫ ꯁꯤꯕꯨ ꯃꯄꯨꯅ ꯌꯣꯟꯕꯤꯔꯨꯆꯣꯅ ꯅꯪꯅ ꯄꯨꯔꯛꯏꯔꯣ ꯍꯥꯏ ꯋꯥꯅꯤ?" ꯃꯧ ꯑꯃꯅ ꯑꯃꯨꯛ, "ꯌꯣꯟꯗꯧꯕ ꯑꯣꯏꯔꯕꯗꯤ ꯑꯩ ꯂꯧꯖꯍꯧꯔꯒꯦ꯫ ꯃꯃꯜ ꯀꯌꯥꯅꯣ? ꯍꯦꯛꯇ ꯍꯥꯏꯌꯨ꯫" ꯂꯩꯁꯦꯝꯕ꯫ ꯃꯧ ꯑꯃꯗꯨꯅ ꯑꯃꯨꯛ, "ꯍꯥꯏꯌꯨꯅꯦ, ꯍꯥꯏꯌꯨꯅꯦ ꯂꯩꯁꯦꯝꯕ꯫ ꯃꯥꯅ ꯄꯤꯕ ꯃꯃꯜꯗꯒꯤ ꯑꯩꯅ ꯍꯦꯟꯅ ꯄꯤꯒꯦ꯫" ꯃꯧ ꯑꯃꯗꯨꯅ ꯑꯃꯨꯛꯁꯨ, "ꯏꯁ, ꯑꯩꯅ ꯄꯤꯕ ꯃꯃꯜꯗꯒꯤ ꯅꯪꯅ ꯍꯦꯟꯅ ꯄꯤꯒꯅꯤ ꯀꯥꯏꯅ, ꯅꯌꯨꯝꯗ ꯆꯔꯥ ꯍꯦꯜꯂꯤꯕ ꯅꯪꯅ?" "ꯀꯔꯤ? ꯅꯪꯗꯤ ꯀꯌꯥꯝ ꯅꯨꯡꯉꯥꯏ ꯌꯥꯏꯐꯔꯗꯨꯅ? ꯅꯪꯕꯨ ꯑꯩꯗꯧꯅ ꯂꯧ ꯏꯪꯈꯣꯜ ꯃꯌꯥꯝ ꯑꯃ ꯂꯩꯖꯕ꯭ꯔꯣ?" "ꯅꯣꯛꯆꯅꯤꯡꯗ꯭ꯔꯣ? ꯅꯪꯗꯤ ꯑꯩꯗꯧꯅ ꯌꯦꯟ ꯉꯥꯅꯨ, ꯁꯟ ꯏꯔꯣꯏ ꯃꯌꯥꯝ ꯑꯃ ꯂꯩꯖꯕ꯭ꯔꯣ? ꯉꯥ ꯄꯨꯈ꯭ꯔꯤꯁꯣ? ꯏꯇꯩꯃ ꯑꯅꯤ, ꯀꯅꯥꯅ ꯍꯦꯟꯅ ꯅꯨꯡꯉꯥꯏ ꯌꯥꯏꯐꯕ ꯍꯦꯜꯂꯤ ꯍꯥꯏꯕꯗꯣ ꯈꯟꯅꯍꯧꯈꯣꯀꯣ꯫ ꯑꯩ ꯈꯔ ꯊꯦꯡꯈ꯭ꯔꯦ꯫ ꯂꯥꯛꯑꯣ, ꯁꯅꯥꯃ ꯁꯒꯣꯜ꯫" ꯃꯧ ꯑꯅꯤꯗꯨꯅ, "ꯍꯣꯏ ꯂꯩꯁꯦꯝꯕ, ꯑꯍꯦꯟꯕꯗꯨꯅ ꯅꯪꯒꯤ ꯁꯒꯣꯜꯁꯦ ꯂꯩꯒꯗꯣꯏꯅꯤꯀꯣ꯫" "ꯍꯣꯏ, ꯑꯗꯨꯁꯨ ꯈꯟꯅꯁꯤ꯫" ꯂꯩꯁꯦꯝꯕꯅ ꯌꯨꯝ ꯐꯥꯎꯕ ꯁꯒꯣꯜ ꯑꯗꯨ ꯄꯨꯗꯨꯅ ꯂꯥꯛꯄꯗ ꯂꯝꯕꯤꯗ ꯊꯦꯡꯅꯕ ꯃꯤꯁꯤꯡꯅ ꯁꯒꯣꯜ ꯑꯗꯨ ꯀꯜꯂꯛꯄ ꯃꯤꯍꯧꯕ ꯂꯣꯏꯅ ꯐꯥꯎꯅꯔꯝꯃꯤ꯫ ꯄꯨꯛꯆꯦꯜ ꯐꯕ ꯃꯤꯁꯤꯡꯅꯗꯤ ꯁꯒꯣꯜ ꯑꯗꯨꯕꯨ ꯅꯨꯡꯁꯤꯕꯤꯕ, ꯍꯔꯥꯎꯖꯕ ꯑꯣꯏꯅ ꯐꯥꯎꯅꯔꯝꯃꯤ꯫ ꯌꯨꯝ ꯌꯧꯔꯛꯄꯗꯗꯤ ꯂꯩꯁꯦꯝꯕꯒꯤ ꯃꯃꯥ ꯃꯄꯥ, ꯃꯆꯤꯟ ꯃꯅꯥꯎꯁꯤꯡꯗꯨ ꯉꯛꯅꯈ꯭ꯔꯦ꯫ ꯑꯗꯨꯒ ꯃꯌꯥꯝꯕ ꯌꯥꯏꯃꯗꯨꯗꯤ ꯃꯕꯨꯛꯁꯨ ꯈꯔ ꯂꯨꯕꯅ ꯁꯒꯣꯜ ꯑꯗꯨ ꯀꯜꯂꯛꯄꯅ ꯇꯨꯝꯕꯒ ꯌꯥꯈꯤꯗ꯭ꯔꯦ꯫ ꯅꯣꯡꯉꯥꯜꯂꯛꯄꯗꯒꯤ ꯑꯌꯨꯛ ꯑꯉꯟꯕꯗ ꯁꯒꯣꯜ ꯑꯗꯨꯅ ꯀꯟꯅ ꯈꯣꯡꯕ ꯃꯈꯣꯟ ꯇꯥꯕꯗꯒꯤ ꯂꯩꯁꯦꯝꯕꯅ ꯍꯧꯒꯠꯂꯒ ꯌꯦꯡꯂꯨꯕꯗ ꯃꯌꯥꯝꯕ ꯌꯥꯏꯃ ꯑꯗꯨꯅ ꯁꯒꯣꯜ ꯑꯗꯨ ꯐꯥꯗꯧꯒꯤ ꯇꯧ ꯂꯩꯔꯝꯃꯤ꯫ "ꯀꯔꯤꯅꯣ ꯇꯌꯥꯏꯅ ꯇꯧꯔꯤꯕꯗꯨꯕꯣ?" "ꯑꯦ, ꯈꯪꯉꯤꯍꯦ꯫ ꯅꯪꯒꯤ ꯁꯒꯣꯜꯁꯦ ꯃꯕꯨꯛ ꯂꯥꯝꯕ ꯃꯥꯜꯂꯤꯅ ꯑꯁ꯭ꯋꯥꯏꯐꯥꯎ ꯄꯨꯊꯣꯛꯂꯒ ꯁꯖꯤꯛ ꯈꯔ ꯄꯤꯖꯔꯨꯒꯦ ꯇꯧꯕꯅꯤꯗ꯫ ꯑꯗꯣ ꯅꯪꯒꯤ ꯁꯅꯥꯟꯕꯁꯦ ꯁꯤꯡꯗꯤ ꯌꯥꯝ ꯁꯤꯡꯉꯤ꯫ ꯑꯩꯅ ꯄꯨꯒꯦ ꯇꯧꯕ ꯁꯨꯡꯌꯥ ꯌꯥꯗꯕꯒꯤ ꯋꯥꯅꯤꯗ꯫ ꯑꯩ ꯄꯨꯔꯒ ꯄꯤꯖꯔꯨꯔꯒꯦ꯫ ꯇꯌꯥꯏꯅ ꯋꯥꯕꯤꯗ꯭ꯔꯕꯁꯨ ꯅꯣꯡ ꯐꯥꯎꯕ ꯐꯖꯅ ꯉꯥꯟꯗ꯭ꯔꯤ ꯍꯧꯖꯤꯛꯁꯦ꯫" "ꯅꯣꯡꯕꯨꯗꯤ ꯍꯣꯔꯦꯟꯀꯗꯤ ꯉꯥꯜꯂꯅꯤꯗ꯫ ꯑꯗꯨꯗ ꯅꯪꯒꯤ ꯁꯅꯥꯟꯕꯁꯤꯅ ꯁꯖꯤꯛ ꯆꯥꯅꯤꯡꯕꯅ ꯋꯥꯔꯝꯒꯗꯕꯗꯣ ꯈꯜꯂꯨꯕꯗ ꯅꯌꯥꯝꯕꯁꯦ ꯇꯨꯝꯕ ꯌꯥꯗ꯭ꯔꯕ꯫ ꯑꯗꯨꯒꯤ ꯈꯔ ꯉꯟꯅ ꯍꯦꯛꯇ ꯍꯧꯒꯠꯈꯤꯕꯒꯤ ꯋꯥꯅꯤꯗ꯫" "ꯑꯗꯣ ꯇꯌꯥꯏ, ꯑꯩꯒꯤ ꯁꯒꯣꯜꯁꯤꯅ ꯀꯥꯎꯕꯗ ꯃꯤ 10 ꯍꯦꯟꯅ ꯂꯥꯏꯀꯠꯅꯈ꯭ꯔꯕꯅꯤꯀꯣ꯫ ꯑꯅꯤ ꯑꯃꯗꯤ ꯁꯤꯈ꯭ꯔꯦ ꯍꯥꯏꯕꯅꯤ꯫ ꯇꯌꯥꯏꯁꯨ ꯁꯒꯣꯜꯁꯤꯅ ꯀꯥꯎꯔꯛꯇꯅ ꯁꯤꯔꯗꯤ ꯈꯪꯗꯦꯀꯣ꯫" "ꯍꯥ? ꯅꯪ ꯉꯔꯥꯡꯅ ꯍꯥꯏꯔꯛꯎ ꯌꯥꯗ꯭ꯔꯣ?" "ꯏꯁ, ꯀꯥꯎꯔꯝꯅꯤꯗ꯫ ꯑꯩꯒꯤ ꯉꯁꯥꯏꯒꯤ ꯁꯒꯣꯜ ꯐꯥꯗꯧꯒꯤ ꯇꯧꯕ ꯃꯑꯣꯡ ꯑꯗꯨꯒ ꯀꯥꯎꯔꯝꯂꯕꯗꯤ ꯑꯩꯅ ꯑꯌꯨꯛ ꯆꯔꯥ ꯋꯥꯟꯒꯦꯅ ꯊꯅꯝꯕ ꯁꯟ ꯑꯌꯥꯏꯕꯁꯤꯡꯗꯣ ꯏꯆꯥꯅꯨꯄꯥꯅ ꯂꯣꯏꯅ ꯆꯥꯔꯝꯅꯤꯗ꯫" "ꯇꯌꯥꯏ, ꯀꯔꯤ ꯈꯜꯂꯤꯅꯣ?" "ꯀꯩꯁꯨ ꯈꯟꯗꯦ꯫ ꯑꯩ ꯆꯪꯂꯒꯦꯀꯣ ꯏꯃꯨꯡꯗ꯫" ꯑꯩꯈꯣꯏ ꯇꯌꯥꯏꯁꯤꯕꯨ ꯀꯔꯝꯕ ꯀꯥꯟꯗ ꯃꯕꯨꯛ ꯑꯁꯤꯕꯨ ꯐꯔꯛꯇꯣꯏꯅꯣꯅꯦ? ꯁꯒꯣꯜ ꯁꯅꯥꯟꯕꯁꯦ ꯑꯩꯒꯤ ꯌꯨꯝꯗ ꯀꯨꯏꯅ ꯁꯨꯝ ꯊꯝꯂꯕꯗꯤ ꯁꯣꯏꯗꯅ ꯑꯩꯈꯣꯏ ꯇꯌꯥꯏ ꯅꯠꯇ꯭ꯔꯕꯁꯨ ꯑꯇꯩ ꯍꯨꯔꯥꯟꯕ ꯃꯤꯁꯤꯡ ꯑꯗꯨꯅ ꯁꯣꯏꯗꯅ ꯍꯨꯔꯥꯟꯒꯦ ꯈꯜꯂꯛꯀꯅꯤ꯫ ꯑꯗꯨꯅ ꯍꯣꯔꯦꯟꯗꯤ ꯁꯒꯣꯜ ꯑꯁꯤ ꯃꯄꯨ ꯊꯤꯗꯨꯅ ꯄꯤꯊꯣꯛꯈꯤꯅꯕ ꯇꯧꯔꯒꯦ꯫ ꯁꯅꯥꯃ ꯁꯒꯣꯜ, ꯅꯣꯡ ꯐꯖꯅ ꯉꯥꯜꯂꯒ ꯏꯕꯥꯅꯤ ꯅꯪꯒꯤ ꯃꯄꯨ ꯊꯤꯔꯨꯁꯤꯀꯣ꯫" ꯅꯣꯡ ꯐꯖꯅ ꯉꯥꯟꯗꯨꯅ ꯂꯩꯁꯦꯝꯕꯅ ꯁꯖꯤꯛ ꯑꯅꯧꯕ ꯈꯔ ꯐꯥꯟꯗꯨꯅ ꯁꯅꯥꯃ ꯁꯒꯣꯜ ꯑꯗꯨꯕꯨ ꯃꯕꯨꯛ ꯊꯟꯅ ꯄꯤꯖꯔꯝꯃꯤ꯫ ꯑꯗꯨꯒ ꯃꯃꯥꯒ ꯃꯄꯥꯒꯗꯨ ꯃꯌꯥꯝꯕ ꯃꯇꯩꯃꯁꯤꯡꯗ ꯁꯤꯟꯅꯔꯝꯂꯒ ꯁꯒꯣꯜ ꯑꯗꯨꯒ ꯌꯨꯝ ꯑꯗꯨꯗꯒꯤ ꯊꯣꯔꯛꯂꯝꯃꯤ꯫ ꯃꯃꯥꯅ, "ꯑꯇꯣꯝꯕ, ꯅꯪꯅ ꯑꯩꯒ ꯅꯄꯥꯒ ꯊꯅꯝꯂꯒ ꯃꯄꯨ ꯈꯪꯗꯕ ꯁꯒꯣꯜ ꯑꯗꯨꯒꯤ ꯃꯄꯨ ꯊꯤꯔꯨꯅꯤ ꯍꯥꯏꯔꯤꯕꯁꯤꯕꯨ ꯏꯃꯥꯗꯤ ꯄꯥꯝꯈꯤꯗ꯭ꯔꯦꯗ꯫" "ꯏꯃꯥ, ꯀꯩꯁꯨ ꯀꯨꯏꯒꯗꯕ ꯅꯠꯇꯦꯗ꯫ ꯁꯒꯣꯜ ꯑꯁꯤꯒꯤ ꯃꯄꯨꯗꯣ ꯉꯁꯤꯕꯨ ꯐꯪꯂꯕꯗꯤ ꯑꯩ ꯉꯁꯤ ꯑꯗꯨꯝ ꯌꯨꯝꯗ ꯍꯜꯂꯛꯀꯅꯤꯗ꯫ ꯇꯥꯆꯧ ꯇꯌꯥꯏ ꯍꯣꯏꯗꯁꯨ ꯑꯩꯅ ꯍꯥꯏꯔꯝꯂꯕꯅꯤ꯫ ꯏꯃꯥꯒ ꯄꯥꯕꯒꯁꯦ ꯈꯔ ꯌꯦꯡꯁꯤꯟꯕꯤꯔꯝꯃꯣꯅ꯫" ꯃꯄꯥꯅ, "ꯅꯣꯏ ꯅꯌꯥꯝꯕ ꯑꯅꯤꯗꯨꯒꯤ ꯄꯤꯖꯅꯤꯡꯗꯕꯗꯨꯒ, ꯅꯇꯩꯃ ꯑꯅꯤꯗꯨꯒꯤ ꯃꯕꯨꯛ ꯈꯨꯐꯠꯇ ꯑꯗꯨꯒ ꯅꯄꯥꯗꯤ ꯇꯟꯗꯧꯔꯤꯗ꯫ ꯅꯄꯥꯒ ꯑꯩꯒꯁꯦ ꯃꯤꯅꯥꯏ ꯑꯣꯏꯗꯧꯔꯤꯕ꯭ꯔꯕꯨ ꯈꯪꯗ꯭ꯔꯦꯅꯦ꯫ ꯑꯗꯨꯅ ꯑꯇꯣꯝꯕ, ꯅꯪ ꯆꯠꯈ꯭ꯔꯅꯨꯅꯦ꯫" ꯃꯄꯥꯅ, "ꯍꯥꯟꯅꯗꯒꯤ ꯅꯌꯥꯝꯕ ꯑꯅꯤ ꯑꯁꯤꯅ ꯅꯪꯒꯤ ꯏꯪꯈꯣꯜ ꯁꯔꯨꯛ ꯑꯁꯦ ꯃꯤꯇꯥꯔꯒ ꯂꯩꯕꯒ, ꯅꯪꯅꯒ ꯌꯨꯝꯗꯒ ꯑꯃꯨꯛ ꯂꯩꯇ꯭ꯔꯕꯗꯤ ꯐꯖꯗꯧꯔꯤꯗ꯫" "ꯑꯩꯈꯣꯏ ꯃꯥꯒ ꯄꯥꯕꯒꯁꯦ ꯀꯔꯤꯅꯣ ꯈꯜꯂꯤꯕ ꯋꯥꯈꯜ ꯃꯌꯥꯝ ꯑꯗꯨꯕꯣ? ꯅꯆꯥꯅꯨꯄꯥ, ꯅꯃꯧ ꯅꯨꯄꯤ ꯉꯥꯛꯇꯅꯤ꯫ ꯑꯗꯨꯒꯤ ꯃꯊꯛꯇ ꯑꯩ ꯑꯁꯦ ꯊꯥ ꯑꯃ, ꯆꯍꯤ ꯑꯃꯒ ꯆꯠꯈꯤꯒꯗꯧꯕ ꯃꯥꯜꯂꯕꯣ? ꯉꯁꯤ ꯍꯌꯦꯡ ꯃꯉꯥꯏ ꯑꯩꯅ ꯆꯠꯀꯦ ꯆꯠꯂꯕꯗ꯫" "ꯈꯪꯗꯦ ꯑꯇꯣꯝꯕ, ꯏꯃꯥꯗꯤ ꯁꯒꯣꯜ ꯑꯁꯤꯁꯨ ꯑꯩꯈꯣꯏꯗ ꯑꯗꯨꯝ ꯊꯝꯂꯁꯤ꯫ ꯃꯄꯨꯅ ꯊꯤꯕ ꯂꯥꯛꯂꯒ ꯀꯣꯛ ꯍꯦꯛ ꯄꯤꯊꯣꯛꯈ꯭ꯔꯁꯤ꯫ ꯑꯗꯨꯅ ꯐꯅꯤꯗ ꯑꯇꯣꯝꯕ꯫" "ꯏꯃꯥꯅꯕꯨ ꯌꯥꯗ꯭ꯔꯕꯗꯤ ꯑꯩ ꯆꯠꯂꯔꯣꯏꯒꯦ ꯏꯃꯥ꯫" ꯃꯌꯥꯝꯕ ꯑꯍꯜꯅ, "ꯀꯔꯤꯅꯣ ꯏꯃꯥ? ꯑꯇꯣꯝꯕꯅ ꯆꯠꯀꯦ ꯍꯥꯏꯔꯤꯕꯁꯦ ꯆꯠꯍꯜꯂꯨ ꯀꯩꯗꯧꯒꯦ? ꯏꯅꯥꯎꯄꯥ ꯑꯇꯣꯝꯕꯁꯦ ꯏꯃꯥꯒ ꯄꯥꯕꯒ ꯁꯪꯂꯤꯉꯩꯗ ꯅꯨꯄꯤ ꯊꯤꯕꯒ ꯑꯃꯠꯇ ꯈꯪꯂꯔꯣꯏ꯫ ꯄꯥꯈꯪ ꯑꯃ ꯑꯣꯏꯕꯒꯤ ꯀꯣꯏ ꯂꯥꯡꯕ ꯍꯥꯏꯕꯁꯦ ꯅꯣꯡꯃꯇ ꯐꯪꯖꯗ꯭ꯔꯕ꯫ ꯉꯁꯤꯗꯤ ꯁꯒꯣꯜ ꯑꯁꯤꯒꯤ ꯃꯄꯨ ꯊꯤꯕ ꯑꯣꯏꯅ ꯆꯠꯂꯨꯒꯦ ꯍꯥꯏꯕꯁꯤꯗ ꯏꯃꯥꯒ ꯄꯥꯕꯒꯅ ꯑꯃꯨꯛ ꯌꯥꯔꯣꯏꯒ ꯌꯥꯅꯤꯒ ꯑꯃꯨꯛ ꯐꯥꯕꯤꯔꯦꯕ꯫" ꯃꯇꯩꯃ ꯑꯍꯜꯅ, "ꯑꯗꯨꯅꯦ, ꯃꯣꯏ ꯃꯄꯥꯅ ꯍꯥꯏꯔꯤꯕꯁꯦ ꯆꯨꯝꯂꯤꯅꯤ꯫ ꯁꯒꯣꯜ ꯑꯁꯤꯒꯤ ꯃꯄꯨ ꯊꯤꯕ ꯑꯣꯏꯅ ꯂꯝ ꯈꯔꯁꯨ ꯆꯠꯇꯅ ꯈꯔꯁꯨ ꯀꯣꯏꯍꯧꯅꯤꯗꯅ꯫ ꯂꯩꯁꯦꯝꯕ, ꯆꯠꯂꯨꯔꯣ, ꯆꯠꯂꯨꯔꯣ꯫ ꯏꯃꯥꯒ ꯄꯥꯕꯒꯤꯗꯤ ꯑꯩꯈꯣꯏ ꯂꯩꯔꯤꯁꯤꯗꯤ꯫" ꯃꯌꯥꯝꯕ ꯑꯍꯜꯅ, "ꯇꯨ, ꯅꯇꯩꯃꯅꯁꯨ ꯌꯥꯔꯤꯁꯤꯅꯤ꯫ ꯏꯃꯥ ꯄꯥꯕ, ꯂꯥꯛꯑꯣ꯫ ꯅꯃꯧ ꯅꯨꯄꯤꯅ ꯆꯥꯛꯀ ꯂꯣꯏꯅ ꯂꯣꯏꯔꯕꯅꯤ꯫ ꯏꯃꯥꯒ ꯄꯥꯕꯒ ꯍꯥꯟꯅ ꯆꯥꯔꯣ ꯂꯥꯛꯑꯣ꯫" ꯃꯄꯥꯅ, "ꯏꯆꯥꯅꯨꯄꯥꯒ ꯏꯃꯧ ꯅꯨꯄꯤ ꯑꯍꯜꯒꯁꯦ ꯑꯣꯟꯊꯣꯛꯅ ꯐꯈ꯭ꯔꯦꯗ꯫ ꯃꯣꯏ ꯑꯅꯤ ꯉꯁꯤꯒꯤ ꯈꯨꯐꯁꯤꯗꯤ ꯏꯄꯥ ꯄꯥꯈꯠꯂꯤꯗ꯫" "ꯍꯣꯏ, ꯍꯣꯏ꯫ ꯑꯗꯨꯗꯤ ꯏꯃꯥ, ꯃꯅꯝ ꯅꯝꯕꯤꯒꯦ ꯑꯇꯣꯝꯕ꯫ ꯁꯦ, ꯇꯦꯛꯇ ꯀꯥꯏꯗꯅ ꯆꯠꯂꯨꯔꯒ ꯑꯃꯨꯛ ꯍꯜꯂꯛꯎꯀꯣ꯫ ꯂꯥꯏ ꯐꯠꯇꯕ, ꯃꯤ ꯐꯠꯇꯕꯅ ꯏꯆꯥꯒꯤ ꯃꯇꯨꯟ ꯑꯃ ꯐꯥꯎꯕ ꯁꯣꯛꯄ ꯉꯝꯗꯕ ꯑꯣꯏꯁꯅꯨ꯫" ꯃꯆꯥꯅꯨꯄꯥ ꯑꯍꯜꯅ, "ꯑꯩꯈꯣꯏ ꯏꯃꯥꯁꯤꯃ, ꯑꯩꯈꯣꯏ ꯑꯇꯣꯝꯕꯁꯦ ꯂꯥꯟ ꯆꯠꯄꯒ ꯆꯞ ꯍꯦꯛ ꯃꯥꯟꯅꯩꯍꯦ꯫" "ꯍꯣꯏ ꯏꯃꯥ, ꯑꯗꯨꯗꯤ ꯑꯩ ꯆꯠꯂꯦꯀꯣ꯫ ꯏꯃꯥ ꯄꯥꯕ, ꯇꯥꯆꯧ, ꯏꯃꯥꯒ ꯄꯥꯕꯒꯁꯦ꯫" "ꯍꯣꯏ, ꯍꯣꯏ, ꯑꯩ ꯂꯣꯏ ꯈꯪꯉꯤꯅꯦ꯫ ꯑꯩꯒꯤꯁꯨ ꯏꯃꯥꯒ ꯄꯥꯕꯒꯅꯤ꯫ ꯅꯪ ꯈꯛꯇꯒꯤ ꯏꯃꯥ ꯄꯥꯕ ꯅꯠꯇꯦꯅꯦ꯫" ꯃꯇꯩꯃ ꯑꯍꯜꯅ, "ꯅꯪꯅ ꯆꯠꯇꯧꯕꯗꯣ ꯆꯠꯂꯨꯔꯣꯅꯦ꯫ ꯁꯒꯣꯜ ꯑꯁꯤꯒꯤ ꯃꯄꯨꯗꯣ ꯃꯊꯥ ꯁꯥꯕꯅ ꯂꯣꯏꯔꯝꯂꯅꯤꯕ꯫" ꯌꯥꯏꯃꯅ, "ꯀꯩꯅꯣ? ꯃꯌꯥꯝ ꯑꯣꯟꯁꯤꯟꯅꯩꯁꯤꯕꯨ ꯀꯩꯗꯧꯔꯒꯦ? ꯏꯃꯥ, ꯄꯥꯕ, ꯁꯒꯣꯜꯁꯦ ꯌꯣꯟꯗꯧꯔꯕꯣ? ꯌꯣꯟꯗꯕ ꯑꯣꯏꯔꯕꯗꯤ ꯑꯩꯒ ꯈꯪꯅꯕ ꯃꯤ ꯂꯩꯀꯣ꯫ ꯅꯣꯏꯅ ꯄꯥꯝꯂꯤꯕ ꯃꯃꯜꯗꯒꯤ ꯍꯦꯟꯅ ꯄꯤꯒꯦ ꯍꯥꯏꯗꯧꯕ꯫" ꯃꯌꯥꯝꯕ ꯑꯍꯜꯅ, "ꯀꯔꯤꯅꯣ ꯌꯥꯏꯃ, ꯅꯪꯅ ꯃꯊꯣꯡ ꯃꯔꯝ ꯈꯪꯗꯅ ꯑꯃꯨꯛ ꯌꯥꯎꯁꯤꯜꯂꯛꯏꯁꯤꯅ?" "ꯇꯥꯆꯧꯒꯤ ꯋꯥꯇꯥꯁꯤꯗꯤ ꯑꯩꯁꯦ ꯋꯥ ꯉꯥꯡꯕ ꯐꯥꯎꯕ ꯌꯥꯗꯕ ꯃꯤꯇꯣꯞ ꯃꯤꯅꯥꯏꯒꯤ ꯃꯑꯣꯡꯅꯤꯅꯦ꯫" ꯂꯩꯁꯦꯝꯕꯅ, "ꯏꯃꯥ, ꯄꯥꯕ, ꯑꯩ ꯆꯠꯂꯦꯀꯣ꯫" ꯌꯥꯏꯃꯅ, "ꯀꯗꯥꯏꯗꯅꯣ ꯑꯇꯣꯝꯕ, ꯅꯪꯅ ꯁꯒꯣꯜꯁꯦ ꯄꯨꯔꯒ ꯆꯠꯈ꯭ꯔꯤꯕꯁꯤꯅ? ꯑꯩꯅꯗꯤ ꯃꯃꯜ ꯑꯌꯥꯝꯕꯗ ꯌꯣꯟꯕꯤꯒꯦ ꯍꯥꯏꯔꯒ꯫" ꯃꯌꯥꯝꯕ ꯑꯍꯜꯅ, "ꯇꯥꯅꯤꯡꯗꯕꯅ ꯂꯣꯏꯔꯦꯍꯦ꯫ ꯏꯃꯥ, ꯄꯥꯕ, ꯅꯣꯏ ꯑꯅꯤ ꯆꯥꯛ ꯆꯥꯒꯦ ꯍꯥꯏꯔꯤꯔꯣ? ꯆꯥꯔꯣꯏ ꯍꯥꯏꯔꯣ? ꯆꯥꯔꯣꯏꯗꯕ ꯑꯣꯏꯔꯕꯗꯤ ꯆꯥꯛ ꯍꯥꯞꯄꯣꯏꯗꯣꯏꯅꯤ꯫" ꯃꯃꯥꯅ, "ꯏꯆꯥꯕꯨ ꯆꯥꯛ ꯂꯣꯏꯔꯦ, ꯆꯥꯔꯨ ꯂꯥꯎ ꯍꯥꯏꯔꯝꯗꯥꯏꯅꯦ꯫ ꯑꯗꯨꯒ ꯆꯥꯛ ꯍꯥꯞꯄꯣꯏꯗꯣꯏꯅꯤ ꯍꯥꯏꯔꯤꯕꯁꯤꯕꯨ ꯀꯔꯤꯅꯣꯅꯦ ꯏꯕꯨꯡꯉꯣ ꯑꯆꯧꯕ?" "ꯑꯩꯕꯨ ꯏꯃꯥꯗ ꯑꯗꯨꯃꯥꯏꯅ ꯍꯥꯏꯈꯤꯕ꯭ꯔꯅꯦ? ꯍꯥꯏꯈꯤꯗꯦꯗ ꯏꯃꯥ꯫ ꯑꯩꯗꯤ ꯅꯃꯧ ꯅꯨꯄꯤꯅ ꯏꯃꯥꯒ ꯄꯥꯕꯒ ꯑꯩꯒꯤꯗ ꯆꯥꯛ ꯆꯥꯗꯧꯕ ꯑꯣꯏꯔꯕꯗꯤ ꯃꯑꯣꯡ ꯌꯦꯡꯁꯤ ꯍꯥꯏꯈꯤꯕ ꯁꯤ ꯈꯛꯇꯅꯤꯀꯣ꯫ ꯏꯕꯨꯡꯉꯣ ꯆꯥꯎꯕ꯫" "ꯃꯃꯥ, ꯌꯥꯔꯦ, ꯌꯥꯔꯦ, ꯂꯥꯛꯑꯣ꯫ ꯏꯕꯥꯅꯤ ꯌꯥꯝꯅ ꯁꯣꯟꯕꯃꯛ ꯑꯣꯏꯗ꯭ꯔꯤ꯫ ꯏꯆꯥ ꯑꯇꯣꯝꯕ ꯍꯜꯂꯛꯇ꯭ꯔꯤ ꯐꯥꯎꯕꯗꯤ ꯏꯕꯥꯅꯤ ꯑꯗꯨꯝ ꯊꯣꯡꯂꯒ ꯆꯥꯁꯤ꯫ ꯂꯥꯛꯑꯣ, ꯏꯃꯨꯡꯗ ꯆꯪꯉꯁꯤ꯫ ꯇꯥꯕ꯭ꯔꯣ ꯑꯩꯅ ꯍꯥꯏꯔꯤꯁꯦ, ꯃꯃꯥ?" ꯃꯃꯧ ꯑꯍꯜꯅ, "ꯀꯔꯤꯅꯣ? ꯄꯥꯕꯒ ꯏꯃꯥꯒꯅ ꯇꯣꯈꯥꯏꯅ ꯀꯔꯤꯒꯤ ꯆꯥꯛ ꯊꯣꯡꯂꯒ ꯆꯥꯒꯗꯣꯏꯅꯣ? ꯅꯃꯧ ꯑꯃ ꯏꯆꯥꯎ ꯆꯥꯎꯅ ꯂꯩꯔꯒ꯫ ꯂꯥꯛꯑꯣ, ꯏꯃꯥ, ꯄꯥꯕ, ꯆꯥꯛ ꯂꯣꯏꯔꯕꯅꯤ꯫ ꯑꯩ ꯊꯤꯅꯕ ꯇꯧꯒꯦ꯫" ꯃꯆꯥꯅꯨꯄꯥ ꯑꯍꯜꯅ, "ꯏꯃꯥ, ꯄꯥꯕ, ꯅꯃꯧꯅ ꯆꯥꯛ ꯆꯥꯅꯕ ꯀꯧꯔꯤ꯫ ꯅꯃꯧ ꯑꯍꯜꯅ ꯏꯃꯥꯒ ꯄꯥꯕꯒ ꯅꯤꯡꯖꯕꯁꯤꯗꯤꯕ꯫" ꯌꯥꯏꯃꯅ, "ꯀꯔꯤꯅꯣꯅꯦ? ꯇꯥꯆꯧꯒ ꯏꯇꯩꯃꯒꯅ ꯈꯣꯜꯂꯩ ꯈꯣꯟꯗꯥ ꯑꯃ ꯏꯍꯣꯡ ꯍꯣꯡꯂꯤꯕꯁꯤꯕꯣ? ꯑꯩꯗꯤ ꯃꯀꯣꯛꯇꯒꯤ ꯈꯪꯍꯧꯗ꯭ꯔꯕꯅꯤꯅ ꯒ꯭ꯌꯥꯟ ꯃꯦꯟ ꯑꯃ ꯏꯇꯥ ꯇꯥꯗ꯭ꯔꯦꯅꯦ꯫ ꯑꯗꯨꯒ ꯑꯩꯒꯤ ꯅꯨꯄꯤ ꯃꯁꯛ ꯌꯥꯝꯅ ꯊꯤꯖꯔꯕꯁꯨ, ꯏꯁꯧ ꯌꯥꯝꯅ ꯂꯥꯡꯖꯔꯕꯁꯨ, ꯃꯕꯨꯛ ꯁꯨꯡꯐꯥꯎ ꯐꯥꯎ ꯌꯥꯗꯕꯤꯗꯨꯅ ꯍꯧꯖꯤꯛ ꯐꯥꯎꯕ ꯌꯨꯝꯗ ꯍꯜꯂꯛꯇ꯭ꯔꯤꯕꯁꯤꯅ ꯃꯤꯋꯥ ꯉꯥꯡꯅꯕ ꯂꯣꯏꯗ꯭ꯔꯤꯕ ꯖꯥꯠꯂꯥ? ꯑꯩꯅ ꯆꯥꯛ ꯈꯔ ꯉꯟꯅ ꯊꯣꯡꯉꯨ, ꯑꯩ ꯍꯨꯔꯥꯟꯕ ꯆꯠꯀꯅꯤ ꯍꯥꯏꯕ ꯃꯥ ꯈꯪꯂꯤꯕꯅꯦꯕ꯫ ꯃꯥ ꯍꯟꯗ ꯍꯜꯂꯛꯈꯤꯁꯅꯨꯗꯅ, ꯊꯕꯛ ꯇꯧꯒꯦ ꯈꯪꯅꯤꯕ꯫ ꯃꯃꯥ, ꯅꯪ ꯑꯩ ꯁꯥꯎꯔꯛꯄ ꯉꯥꯏꯔꯤꯕ꯭ꯔꯣ, ꯍꯥ? ꯏꯃꯨꯡꯗ ꯆꯪꯉꯣꯗꯤ ꯆꯪꯉꯣꯗꯅ꯫" ꯂꯩꯁꯦꯝꯕꯒꯤ ꯃꯃꯥꯒ ꯃꯄꯥꯒꯗꯨ ꯃꯕꯨꯛꯅꯤꯡ ꯅꯨꯡꯁꯤꯅ ꯏꯃꯨꯡꯗ ꯆꯪꯈꯤ꯫ ꯃꯆꯥꯅꯨꯄꯥ ꯑꯅꯤꯗꯨꯁꯨ ꯀꯔꯤꯃꯠꯇ ꯊꯧꯁꯥꯗꯅ ꯆꯪꯅꯈ꯭ꯔꯦ꯫ ꯂꯩꯁꯦꯝꯕꯗꯤ ꯂꯥꯏꯒꯤ ꯁꯒꯣꯜ ꯑꯗꯨꯒꯤ ꯃꯄꯨ ꯍꯪ ꯍꯪꯗꯨꯅ ꯈꯨꯟ ꯀꯌꯥ ꯆꯠꯂꯝꯃꯤ꯫ ꯁꯒꯣꯜ ꯑꯗꯨ ꯎꯕꯗ ꯄꯥꯝꯕꯅ ꯃꯄꯨ ꯁꯥꯕ ꯃꯤ ꯀꯌꯥ ꯑꯃ ꯊꯣꯔꯛꯂꯝꯃꯤ꯫ ꯑꯗꯨꯕꯨ ꯁꯒꯣꯜꯅ ꯌꯥꯗꯕ ꯃꯇꯧ ꯑꯗꯨꯗ ꯂꯩꯁꯦꯝꯕꯅ ꯃꯄꯨ ꯅꯠꯇꯦ ꯈꯪꯕꯅꯤꯅ ꯃꯊꯪ ꯃꯊꯪ ꯆꯠꯂꯝꯃꯤ꯫ ꯑꯁꯨꯝꯅ ꯅꯣꯡ ꯅꯤꯅꯤ ꯁꯨꯈ꯭ꯔꯦ꯫ ꯃꯃꯥꯒ ꯃꯄꯥꯒꯗꯤ ꯃꯆꯥ ꯃꯃꯧꯁꯤꯡ ꯑꯗꯨꯅ ꯊꯤꯅ ꯊꯤꯅ ꯇꯧꯕ ꯍꯧꯔꯛꯂꯝꯃꯤ꯫ ꯂꯩꯁꯦꯝꯕꯅ, "ꯉꯁꯤꯒ ꯅꯨꯃꯤꯠ ꯅꯤꯅꯤ ꯁꯨꯔꯕ ꯐꯥꯎꯕ ꯁꯒꯣꯜ ꯑꯁꯤꯒꯤ ꯃꯄꯨꯁꯦ ꯀꯅꯥꯅꯣ ꯈꯪꯗ꯭ꯔꯕ? ꯁꯅꯥꯟꯕ, ꯅꯪꯅ ꯂꯣꯟ ꯊꯣꯛꯑꯝꯃꯗꯤ ꯐꯗꯧꯕꯅꯤꯀꯣ꯫ ꯑꯩꯅ ꯋꯥ ꯑꯃ ꯍꯪꯕꯒ ꯅꯣꯡꯊꯛꯇ ꯌꯦꯡꯈꯠꯇꯨꯅ ꯄꯪꯆꯣꯡꯗ ꯆꯣꯡꯕ, ꯃꯁꯤ ꯅꯠꯇꯅ ꯅꯪꯒꯤꯗꯤ ꯀꯔꯤꯁꯨ ꯎꯄꯥꯏ ꯂꯩꯇꯦꯅꯦꯀꯣ꯫ ꯌꯨꯝꯗꯅ ꯏꯃꯥꯒ ꯄꯥꯕꯒꯗꯣ ꯐꯖꯅ ꯂꯩꯔꯤꯕ ꯖꯥꯠꯂꯁꯨ ꯈꯪꯗ꯭ꯔꯦ꯫ ꯋꯥꯕꯅꯁꯨ ꯂꯣꯏꯔꯦ ꯏꯁꯥꯁꯦ꯫ ꯉꯥꯏꯍꯥꯛꯇ ꯎ ꯑꯁꯤꯒꯤ ꯃꯈꯣꯡꯁꯤꯗ ꯇꯨꯝꯒꯦ꯫" "ꯁꯅꯥꯟꯕ, ꯅꯪꯁꯨ ꯉꯥꯏꯍꯥꯛ ꯄꯣꯊꯥꯔꯨ ꯂꯥꯎ, ꯑꯗꯨꯒ ꯑꯃꯨꯛ ꯆꯠꯁꯤ꯫" "ꯏꯅꯥꯛꯇ ꯄꯣꯊꯥꯗꯣꯏꯕ? ꯅꯪꯁꯨ ꯄꯣꯊꯥꯔꯣ, ꯄꯣꯊꯥꯔꯣ꯫ ꯑꯩꯅ ꯅꯪꯒꯤ ꯃꯄꯨꯗꯣ ꯐꯪꯅꯕ ꯊꯤꯅꯤꯗ꯫" ꯉꯥꯏꯍꯥꯛ ꯍꯤꯞꯂꯤꯉꯩ ꯍꯥꯟꯅꯒꯤ ꯂꯝꯍꯦꯟꯕ ꯅꯨꯄꯥ ꯈꯔꯗꯨ ꯂꯥꯛꯂꯝꯃꯤ꯫ ꯂꯥꯏꯒꯤ ꯁꯒꯣꯜ ꯑꯗꯨꯅ ꯈꯣꯡꯗꯨꯅ ꯂꯩꯁꯦꯝꯕꯒꯤ ꯐꯨꯔꯤꯠꯇ ꯆꯤꯛꯇꯨꯅ ꯍꯧꯗꯣꯔꯛꯏ꯫ "ꯑꯩꯗꯤ ꯐꯖꯅ ꯇꯨꯝꯊꯔꯨꯕ ꯃꯥꯜꯂꯦꯍꯦ꯫ ꯁꯅꯥꯃ ꯁꯒꯣꯜ, ꯑꯃꯨꯛ ꯆꯠꯂꯁꯤ ꯍꯥꯏꯔꯤꯔꯣ? ꯅꯪꯅ ꯑꯩ ꯍꯧꯗꯣꯔꯛꯏꯗꯨꯕꯣ? ꯀꯩꯗꯧꯔꯒꯦ? ꯅꯪꯅ ꯑꯗꯨꯛ ꯀꯟꯅ ꯈꯣꯡꯂꯤꯕꯗꯨꯕꯣ?" ꯂꯝꯍꯦꯟꯕ ꯅꯨꯄꯥꯁꯤꯡ ꯑꯗꯨꯅ, "ꯀꯣꯏꯁꯤꯜꯂꯨ, ꯍꯟꯗꯛꯇꯤ ꯃꯁꯤꯒꯤ ꯅꯨꯄꯥꯁꯦ ꯇꯞ ꯇꯥꯏ ꯐꯨꯔꯒ ꯁꯒꯣꯜ ꯑꯁꯤꯁꯨ ꯃꯨꯜꯂꯒ ꯃꯌꯨꯝꯗ ꯊꯥꯈꯤꯁꯤ꯫" ꯅꯨꯄꯥ ꯑꯃꯅ, "ꯑꯩꯈꯣꯏꯗ ꯃꯥꯒꯤ ꯁꯒꯣꯜꯅꯤ ꯀꯥꯏꯅ ꯍꯥꯏꯖꯤꯜꯂꯒ ꯑꯩꯕꯨ ꯐꯨꯁꯨ ꯐꯨꯔꯝꯂꯒ ꯆꯠꯈꯤꯕ꯫ ꯑꯗꯨꯒ ꯃꯥꯒꯤ ꯁꯒꯣꯜꯁꯨ ꯑꯣꯏꯔꯝꯗꯕ꯫ ꯃꯆꯤꯟ ꯊꯤꯕ ꯅꯨꯄꯥ ꯅꯪ ꯉꯁꯤꯗꯤ ꯅꯨꯡꯉꯥꯏꯅꯤꯗꯅ꯫" "ꯑꯣ, ꯁꯤꯒꯤ ꯑꯣꯏꯔꯦꯗꯅ꯫ ꯁꯅꯥꯟꯕ, ꯅꯪꯅ ꯑꯩꯕꯨ ꯍꯧꯗꯣꯛꯂꯤꯕꯗꯤ꯫ ꯏꯌꯥꯝꯕꯁꯤꯡꯁꯦ ꯉꯁꯤꯗꯤ ꯃꯤ ꯌꯥꯝꯂꯝꯃꯦꯅ꯫" ꯂꯝꯍꯦꯟꯕ ꯅꯨꯄꯥꯁꯤꯡ ꯑꯗꯨꯅ, "ꯁꯨꯝ ꯌꯥꯝꯂꯛꯈꯤꯅꯤ, ꯉꯥꯏꯍꯥꯛꯇ ꯉꯥꯏꯔꯦ, ꯃꯤ ꯑꯃꯗ ꯃꯤ ꯑꯅꯤ ꯎꯔꯛꯇꯧꯕꯁꯨ꯫ ꯁꯒꯣꯜꯗꯣ ꯊꯧꯔꯤꯁꯤꯅ ꯃꯉꯛꯁꯝꯗ ꯄꯨꯟꯁꯤꯜꯂꯒ ꯑꯩꯈꯣꯏꯗ ꯌꯥꯝ ꯊꯨꯅ ꯄꯤꯔꯛꯎ꯫ ꯑꯗꯨ ꯑꯣꯏꯔꯕꯗꯤ ꯑꯩꯈꯣꯏꯅ ꯅꯪꯕꯨ ꯌꯥꯝ ꯊꯤꯅꯗꯤ ꯐꯨꯕꯤꯔꯣꯏ, ꯈꯔ ꯐꯨꯕ ꯅꯠꯇꯅ꯫ ꯀꯔꯤꯒꯨꯝꯕ ꯑꯩꯈꯣꯏꯅ ꯍꯥꯏꯕꯁꯦ ꯌꯥꯗ꯭ꯔꯒꯗꯤ ꯅꯪ ꯉꯁꯤꯗꯤ ꯑꯩꯈꯣꯏꯒꯤ ꯈꯨꯠꯇ ꯂꯣꯏꯔꯦ ꯈꯪꯉꯨ꯫" ꯅꯨꯄꯥ ꯑꯃꯗꯨꯅ, "ꯌꯦꯡꯉꯨꯅꯦ, ꯃꯥꯒꯤ ꯃꯑꯣꯡꯁꯦ ꯃꯤ ꯀꯌꯥꯗ ꯎꯁꯤꯠꯇ꯭ꯔꯤꯅꯣ? ꯅꯣꯛꯀ꯭ꯔꯦꯝ ꯍꯥꯏꯒ꯭ꯔꯦꯝ ꯇꯧꯔꯒ ꯂꯩꯔꯤꯁꯦ꯫ ꯃꯁꯤ ꯂꯤꯆꯩꯁꯤꯅ꯫" ꯃꯤ ꯑꯇꯩꯅ, "ꯂꯤꯆꯩꯁꯦ ꯃꯨꯛꯈ꯭ꯔꯦꯅꯦ꯫ ꯑꯃꯨꯛꯀ ꯐꯨꯈ꯭ꯔꯦꯅꯦ ꯑꯩꯈꯣꯏꯒꯤ ꯃꯤꯗ꯫" ꯂꯩꯁꯦꯝꯕꯅ, "ꯈꯣꯏꯗꯧꯒ ꯈꯣꯏꯗꯧ ꯁꯥꯎꯅꯤꯡꯕꯅꯦ ꯅꯪ꯫ ꯑꯌꯣ ꯏꯃꯥ, ꯑꯌꯣ ꯏꯃꯥ, ꯅꯥꯏꯌꯦ, ꯅꯥꯏꯌꯦ, ꯏꯃꯥ, ꯏꯃꯥ!" ꯃꯣꯏ ꯑꯇꯩꯗꯨꯅ, "ꯃꯥꯅ ꯃꯤ ꯐꯨꯅꯤꯅ ꯃꯩꯒ ꯏꯠꯂꯒ ꯁꯦꯝꯈꯤꯕ ꯂꯤꯆꯩꯁꯦ ꯅꯨꯄꯥꯁꯤꯅ ꯃꯨꯜꯂꯒ ꯑꯣꯏꯅ ꯁꯥꯟꯊꯈꯤꯕꯁꯦ ꯑꯩꯈꯣꯏ ꯌꯦꯡꯂꯒ ꯑꯗꯨꯝ ꯂꯩꯔꯁꯦ ꯍꯥꯏꯕ꯭ꯔꯣ? ꯂꯥꯎ, ꯀꯟꯁꯦ, ꯅꯠꯇ꯭ꯔꯕꯗꯤ ꯅꯍꯥꯟꯃꯨꯛꯀꯤ ꯑꯗꯨꯃꯥꯏꯅ ꯄꯣꯔꯒ ꯑꯃꯨꯛ ꯄꯨꯟꯅꯔꯅꯤꯌꯦ꯫" ꯂꯩꯁꯦꯝꯕꯅ, "ꯂꯥꯛꯑꯣ, ꯂꯥꯛꯑꯣ, ꯑꯍꯥꯟꯕ ꯍꯦꯛ ꯆꯪꯂꯛꯄ ꯃꯤꯗꯣ ꯕꯟꯗꯥ ꯂꯤꯆꯩꯁꯤꯅ ꯀꯜꯂꯒ ꯍꯥꯠꯀꯗꯕꯅꯤ ꯈꯪꯉꯨ꯫" ꯃꯤꯑꯣꯏꯁꯤꯡ ꯑꯗꯨꯅ, "ꯅꯣꯏ ꯈꯔ ꯁꯒꯣꯜ ꯑꯁꯦ ꯐꯥꯅꯕ ꯇꯧ꯫ ꯃꯁꯤ ꯅꯨꯄꯥꯁꯦ ꯑꯩꯈꯣꯏ ꯇꯧꯒꯦ꯫ ꯃꯥꯒꯤ ꯂꯤꯆꯩ ꯈꯨꯄꯥꯏꯁꯦ ꯃꯅꯥꯛꯇ ꯆꯪꯗꯧꯕꯗꯤ ꯇꯟꯈ꯭ꯔꯦꯗ꯫" ꯑꯃꯅ, "ꯃꯥ ꯃꯊꯟꯇꯅꯤ, ꯑꯩꯈꯣꯏꯗꯤ ꯃꯌꯥꯝꯅꯤ꯫ ꯀꯔꯤꯒꯤ ꯀꯤꯗꯣꯏꯅꯣ? ꯂꯥꯎ, ꯆꯪꯁꯤꯜꯂꯒ ꯐꯨꯔꯁꯤ꯫ ꯉꯝꯃꯗꯤ ꯑꯩꯒꯤ ꯁꯒꯣꯜꯁꯦ ꯐꯥꯔꯨ ꯂꯥꯎꯁꯦ꯫" ꯃꯣꯏ ꯈꯔꯅ, "ꯆꯦꯜꯂꯣ, ꯀꯜꯂꯛꯇꯧꯔꯦ ꯂꯤꯆꯩꯅ꯫" ꯑꯃꯅ, "ꯂꯩꯇꯨꯝꯅ ꯊꯥꯖꯜꯂꯣ, ꯃꯅꯥꯛ ꯆꯪꯕ ꯀꯤꯔꯗꯤ꯫ ꯑꯗꯨꯅ ꯐꯅꯤ꯫" ꯂꯝꯍꯦꯟꯕ ꯃꯤꯑꯣꯏꯁꯤꯡ ꯑꯗꯨꯅ ꯂꯩꯁꯦꯝꯕꯗ ꯂꯩꯇꯨꯝ ꯈꯨꯟꯗꯨꯅ ꯀꯣꯏꯁꯤꯜꯂꯒ ꯊꯥꯖꯤꯜꯂꯛꯄꯗ ꯂꯩꯁꯦꯝꯕ ꯌꯥꯝ ꯊꯤꯅ ꯁꯣꯛꯂꯝꯃꯤ꯫ ꯃꯗꯨ ꯐꯥꯎꯕꯗ ꯂꯩꯁꯦꯝꯕꯅ ꯂꯝꯍꯦꯟꯕ ꯃꯤꯁꯤꯡ ꯑꯗꯨ ꯇꯥꯟꯅ ꯇꯥꯟꯅ ꯐꯨꯅꯕꯗ ꯃꯣꯏꯁꯨ ꯌꯥꯝ ꯊꯤꯅ ꯁꯣꯛꯂꯝꯃꯤ꯫ ꯁꯒꯣꯜ ꯐꯥꯕ ꯆꯪꯂꯨꯕꯁꯤꯡ ꯑꯗꯨꯁꯨ ꯁꯒꯣꯜ ꯑꯗꯨꯅ ꯀꯥꯎꯔꯛꯄꯗꯒꯤ ꯃꯅꯥꯛꯇ ꯆꯪꯕ ꯀꯅꯥꯝꯇ ꯉꯝꯂꯝꯗꯦ꯫ ꯅꯨꯄꯥ ꯑꯃꯅ, "ꯀꯔꯤ ꯅꯨꯡꯒꯤ ꯁꯒꯣꯜ ꯐꯥꯕ ꯆꯪꯂꯨꯕꯅꯣ? ꯊꯕꯥꯛꯇ ꯀꯥꯎꯔꯛꯇꯅ ꯁꯣꯔ ꯍꯣꯟꯕꯒ ꯃꯤꯀꯨꯞ ꯈꯔ ꯀꯥꯎꯔꯒ ꯍꯤꯞꯄꯨꯔꯦ꯫ ꯑꯌꯣ, ꯊꯕꯥꯛꯀꯤ ꯁꯔꯨ ꯃꯔꯤꯃꯨꯛꯇꯤ ꯇꯦꯛꯂꯝꯗꯧꯕ ꯃꯥꯟꯈ꯭ꯔꯦꯗ꯫ ꯑꯌꯣ, ꯑꯩ ꯌꯨꯝꯗ ꯍꯟꯈ꯭ꯔꯅꯤ꯫" ꯑꯃꯅ ꯑꯃꯨꯛ, "ꯑꯩꯗꯤ ꯏ ꯉꯥꯛꯇ ꯉꯥꯏꯔꯝꯃꯤꯗꯅ꯫ ꯑꯩ ꯁꯤꯔꯅꯤ ꯈꯪꯉꯤ꯫ ꯑꯩꯁꯨ ꯌꯨꯝꯗ ꯍꯜꯂꯒꯦ꯫ ꯏꯃꯥ ꯄꯥꯕ ꯍꯣꯏꯗ ꯁꯤꯗ꯭ꯔꯤꯉꯩꯁꯤꯗ ꯑꯃꯨꯛꯇ ꯎꯅꯔꯝꯒꯦ꯫" ꯑꯇꯩꯅ, "ꯆꯦꯜꯂꯁꯤ ꯂꯥꯛꯑꯣ ꯍꯣꯏ ꯃꯌꯥꯝ꯫ ꯃꯁꯤꯒꯤ ꯅꯨꯄꯥꯁꯦ ꯁꯣꯅꯣ ꯐꯅ ꯆꯨꯏ꯫ ꯃꯀꯣꯛ ꯀꯥꯏꯗꯅ ꯏꯅ ꯃꯃꯥꯏ ꯃꯃꯤꯠ ꯄꯨꯡꯉꯥꯡ ꯉꯥꯡꯂꯕ ꯐꯥꯎꯕ ꯃꯥꯒꯤ ꯂꯤꯆꯩꯁꯦ ꯄꯥꯏꯔꯒ ꯑꯩꯈꯣꯏꯗ ꯀꯣꯏꯇꯥꯟ ꯇꯥꯟꯅꯔꯒ ꯐꯨꯕ ꯉꯝꯃꯤꯅꯦ꯫" ꯂꯩꯁꯦꯝꯕꯅ, "ꯀꯔꯤꯒꯤ ꯆꯦꯜꯂꯤ ꯃꯤꯀꯤ ꯊꯤꯁꯥ? ꯉꯝꯂꯕꯗꯤ ꯁꯒꯣꯜ ꯑꯁꯦ ꯐꯥꯔꯒ ꯂꯧꯔꯨ ꯂꯥꯎꯅꯦ꯫" "ꯄꯥꯝꯖꯗ꯭ꯔꯦ, ꯄꯥꯝꯖꯗ꯭ꯔꯦ꯫ ꯁꯣꯅꯣ ꯆꯨꯕ, ꯅꯪꯒꯤ ꯑꯗꯨꯝ ꯑꯣꯏꯖꯔꯣ ꯁꯒꯣꯜꯗꯣ꯫ ꯂꯥꯛꯑꯣ, ꯁꯅꯥꯃ ꯁꯒꯣꯜ, ꯃꯐꯝ ꯑꯁꯤꯗ ꯀꯨꯏꯅ ꯂꯩꯔꯒꯨꯝꯁꯦ꯫ ꯂꯥꯛꯑꯣꯅꯦ, ꯑꯩ ꯀꯩꯁꯨ ꯇꯧꯗꯤꯌꯦ, ꯅꯪꯅ ꯄꯥꯈꯠꯅ ꯈꯣꯡꯂꯤꯕꯗꯣ꯫" ꯂꯩꯁꯦꯝꯕ ꯂꯝꯍꯦꯟꯕꯁꯤꯡ ꯑꯗꯨꯅ ꯂꯩꯇꯨꯝꯅ ꯊꯣꯝꯂꯛꯄ ꯑꯗꯨꯗ ꯃꯀꯣꯛꯇ ꯁꯣꯛꯄ ꯑꯗꯨꯅ ꯈꯪꯍꯧꯗꯅ ꯂꯩꯃꯥꯏꯗ ꯇꯨꯗꯨꯅ ꯋꯥꯟꯊꯈꯤꯔꯝꯃꯤ꯫ ꯂꯩꯁꯦꯝꯕꯅ ꯒ꯭ꯌꯥꯟ ꯇꯥꯔꯛꯄꯗ ꯁꯒꯣꯜ ꯑꯗꯨꯅ ꯂꯩꯁꯦꯝꯕꯕꯨ ꯃꯤ ꯎꯔꯣꯏꯗꯕ ꯃꯐꯝ ꯑꯃꯗ ꯄꯨꯗꯨꯅ ꯂꯩꯁꯦꯝꯕꯒꯤ ꯑꯁꯣꯛꯄꯁꯤꯡ ꯑꯗꯨ ꯂꯦꯛꯊꯣꯛꯄꯤꯗꯨꯅ ꯂꯩꯔꯝꯃꯤ꯫ ꯂꯩꯁꯦꯝꯕꯅ, "ꯀꯗꯥꯏꯗꯅꯣ? ꯑꯩꯅ ꯂꯩꯔꯝꯂꯤꯕ ꯃꯐꯝ ꯑꯁꯤꯅ꯫ ꯑꯗꯨꯒ ꯑꯩꯒꯤ ꯏꯁꯥꯗꯁꯨ, ꯀꯣꯛꯇꯁꯨ ꯁꯣꯛꯄꯁꯤꯡꯗꯣ꯫ ꯍꯦ ꯁꯒꯣꯜ ꯁꯅꯥꯟꯕ, ꯅꯪꯅ ꯂꯦꯛꯄꯗ ꯂꯣꯏꯅ ꯐꯕꯇ ꯅꯠꯇꯅ ꯑꯁꯣꯛꯄꯁꯤꯡꯗꯨꯁꯨ ꯐꯥꯎꯕ ꯃꯃꯤ ꯑꯃꯠꯇ ꯇꯥꯔꯝꯗ꯭ꯔꯕꯀꯣ? ꯑꯗꯨꯗꯤ ꯅꯪ ꯑꯆꯝꯕ ꯁꯒꯣꯜꯗꯤ ꯅꯠꯇꯦꯀꯣ? ꯑꯩ ꯉꯁꯤꯗꯤ ꯒ꯭ꯌꯥꯟ ꯇꯥꯔꯛꯂꯦ꯫ ꯁꯒꯣꯜ ꯑꯁꯤꯅ ꯁꯣꯔꯥꯔꯦꯟ ꯃꯊꯛꯇ ꯌꯦꯡꯈꯠꯇꯨꯅ ꯇꯣꯏꯅ ꯀꯞꯇꯨꯅ ꯈꯣꯡꯕꯒꯤ ꯃꯔꯝ꯫ ꯁꯒꯣꯜ ꯑꯁꯦ ꯑꯩꯈꯣꯏ ꯇꯥꯏꯕꯪ ꯃꯤ ꯃꯔꯛꯇ ꯂꯩꯒꯗꯕ ꯑꯣꯏꯔꯝꯗ꯭ꯔꯦ꯫ ꯍꯤꯁ! ꯀꯩꯅꯣ? ꯑꯩꯒꯤ ꯃꯤꯠꯃꯥꯡꯗ ꯎꯔꯤꯕ ꯃꯇꯧꯁꯤꯡ ꯑꯁꯤꯕꯣ? ꯑꯩꯒꯤ ꯃꯥꯡꯗ ꯐꯤꯉꯧ ꯁꯦꯠꯇꯨꯅ ꯁꯣꯔꯥꯔꯦꯟ ꯃꯊꯛꯇꯒꯤ ꯄꯥꯏꯊꯔꯛꯂꯤꯕ ꯅꯨꯄꯤꯁꯤꯡ ꯑꯁꯤꯕꯨ, ꯑꯗꯨꯒ ꯁꯒꯣꯜ ꯑꯁꯤꯅ ꯅꯨꯄꯤ ꯑꯁꯤ ꯎꯔꯒ ꯀꯌꯥꯗ ꯍꯔꯥꯎꯅ ꯆꯣꯡꯂꯤꯕ? ꯂꯥꯏꯔꯦꯝꯕꯤꯅ, "ꯍꯦ ꯄꯨꯛꯆꯦꯜ ꯆꯥꯎꯔꯕ ꯅꯨꯄꯥ, ꯉꯁꯤ ꯅꯪꯅ ꯑꯩꯒꯤ ꯁꯒꯣꯜ ꯑꯁꯤꯒꯤꯗꯃꯛ ꯅꯁꯥꯒꯤ ꯊꯋꯥꯏ ꯐꯥꯎ ꯄꯥꯝꯃꯨꯗꯅ ꯑꯩꯒꯤ ꯁꯒꯣꯜ ꯑꯁꯦ ꯀꯟꯕꯤꯕꯒꯤꯗꯃꯛ ꯑꯩꯅ ꯅꯪꯕꯨ ꯍꯥꯏꯅꯤꯡꯉꯥꯏ ꯂꯩꯇꯅ ꯊꯥꯒꯠꯆꯔꯤ꯫ ꯍꯥꯏꯌꯨ, ꯅꯪ ꯑꯩꯉꯣꯟꯗꯒꯤ ꯀꯔꯤ ꯄꯥꯝꯃꯤ? ꯅꯪꯒꯤ ꯑꯄꯥꯝꯕꯗꯣ ꯑꯩꯅ ꯃꯤꯀꯨꯞ ꯑꯁꯤꯗ ꯊꯨꯡꯍꯜꯂꯝꯂꯒꯦ꯫ ꯀꯔꯤ ꯇꯧꯔꯦ? ꯑꯗꯨꯛ ꯃꯨꯟꯅ ꯑꯩꯕꯨ ꯌꯦꯡꯗꯨꯅ ꯂꯩꯔꯤꯕꯗꯤ?" "ꯁꯣꯝ ꯁꯒꯣꯜꯁꯤꯒꯤ?" "ꯍꯣꯏ, ꯑꯩ ꯁꯒꯣꯜ ꯑꯁꯤꯒꯤ ꯃꯄꯨꯅꯤ꯫ ꯑꯩꯅ ꯃꯇꯝ ꯈꯔ ꯃꯐꯝ ꯑꯁꯤꯗ ꯂꯣꯠꯇꯨꯅ ꯊꯝꯖꯔꯝꯕꯅꯤ꯫ ꯍꯧꯖꯤꯛꯇꯤ ꯑꯩꯅ ꯃꯥꯕꯨ ꯑꯃꯨꯛ ꯂꯧꯕ ꯂꯥꯛꯂꯕꯅꯤ꯫" "ꯑꯗꯨꯗꯤ ꯁꯅꯥꯃ ꯁꯒꯣꯜ ꯑꯁꯦ ꯂꯝꯍꯥꯡꯅꯕ ꯅꯠꯇꯦꯀꯣ?" "ꯅꯠꯇꯦ, ꯑꯩꯅ ꯃꯥꯕꯨ ꯅꯣꯏꯒꯤ ꯃꯔꯛꯇ ꯃꯇꯝ ꯈꯔ ꯂꯣꯠꯇꯨꯅ ꯊꯝꯂꯝꯕꯅꯤ꯫" "ꯀꯔꯤ ꯃꯔꯝꯒꯤꯅꯣ ꯃꯥꯕꯨ ꯑꯩꯈꯣꯏꯒꯤ ꯃꯔꯛꯇ ꯂꯣꯠꯇꯨꯅ ꯊꯝꯂꯝꯂꯤꯕꯗꯤ? ꯑꯗꯨꯒ ꯃꯣꯏ ꯑꯇꯩꯒꯤ ꯃꯅꯥꯛꯇ ꯆꯪꯗꯅ ꯑꯩꯒꯤ ꯅꯥꯛꯇꯒꯤ ꯍꯦꯟꯗꯅ ꯂꯩꯔꯤꯕꯁꯤꯅ?" "ꯑꯩꯅ ꯃꯥꯕꯨ ꯃꯐꯝ ꯑꯁꯤꯗ ꯂꯣꯠꯇꯨꯅ ꯊꯅꯝꯂꯤꯕꯗꯤ ꯑꯩꯒꯤ ꯂꯥꯏꯔꯩꯄꯥꯛꯇ ꯀꯔꯤꯒꯨꯝꯕ ꯏꯔꯥꯡ ꯈꯔ ꯂꯩꯕꯒꯤꯅꯤ꯫ ꯑꯗꯨꯒ ꯑꯩꯒꯤ ꯁꯒꯣꯜ ꯑꯁꯤꯅ ꯁꯣꯝꯒꯤ ꯃꯅꯥꯛꯇ ꯂꯩꯕꯗꯤ ꯅꯪ ꯑꯁꯦ ꯄꯨꯛꯆꯦꯜ ꯆꯥꯎꯕ, ꯃꯤꯅꯨꯡꯁꯤ ꯂꯩꯕ, ꯊꯧꯅꯥ ꯐꯕ ꯅꯨꯄꯥ ꯑꯃ ꯑꯣꯏꯕꯒꯤꯅꯤ꯫ ꯑꯗꯨꯅꯅꯤ, ꯃꯥꯅ ꯁꯣꯝꯒꯤ ꯃꯅꯥꯛꯇ ꯂꯩꯔꯕꯗꯤ ꯃꯥꯕꯨ ꯅꯨꯡꯁꯤꯅ ꯁꯦꯟꯅꯕꯤꯒꯅꯤ ꯈꯪꯕꯒꯤꯅꯤ꯫" "ꯑꯣ, ꯍꯧꯖꯤꯛꯇꯤ ꯃꯥ ꯂꯥꯏꯔꯩꯄꯥꯛꯇ ꯈꯨꯗꯣꯡ ꯊꯤꯅꯤꯡꯉꯥꯏ ꯀꯩꯁꯨ ꯑꯣꯏꯗꯕ꯭ꯔꯥ?" "ꯑꯣꯏꯗ꯭ꯔꯤ꯫ ꯑꯗꯨꯅꯅꯤ ꯑꯩꯅ ꯑꯩꯒꯤ ꯁꯒꯣꯜ ꯑꯁꯦ ꯂꯧꯕ ꯑꯃꯨꯛ ꯂꯥꯛꯂꯤꯕꯁꯦ꯫ ꯍꯧꯖꯤꯛ ꯑꯩꯅ ꯃꯥꯕꯨ ꯄꯨꯗꯨꯅ ꯆꯠꯇ꯭ꯔꯤꯉꯩ ꯑꯁꯤꯗ ꯅꯪꯒꯤ ꯅꯤꯡꯕ ꯑꯃꯗꯤ ꯊꯨꯡꯍꯜꯂꯝꯂꯒꯦ꯫ ꯍꯥꯏꯌꯨ, ꯅꯪ ꯑꯩꯉꯣꯟꯗꯒꯤ ꯀꯔꯤ ꯄꯥꯝꯕꯒꯦ?" "ꯑꯩ ꯀꯔꯤꯁꯨ ꯄꯥꯝꯖꯗꯦꯗ꯫" ꯁꯅꯥꯃ ꯁꯒꯣꯜ ꯑꯁꯤꯅ ꯉꯁꯤ ꯃꯥꯅ ꯌꯨꯝꯗ ꯑꯃꯨꯛ ꯍꯜꯂꯅꯤ ꯈꯟꯕꯗ ꯍꯔꯥꯎꯖꯕꯁꯤ ꯎꯕꯗ ꯑꯩ ꯄꯦꯟꯖꯔꯦ꯫ ꯑꯗꯣ ꯅꯪꯅ ꯑꯩꯉꯣꯟꯗꯒꯤ ꯑꯄꯥꯝꯕ ꯑꯃ ꯅꯤꯗ꯭ꯔꯕꯗꯤ ꯑꯩꯅ ꯑꯩꯒꯤ ꯁꯒꯣꯜ ꯑꯁꯦ ꯄꯨꯗꯨꯅ ꯂꯥꯏꯔꯩꯄꯥꯛꯇ ꯑꯃꯨꯛ ꯍꯟꯕ ꯉꯝꯂꯨꯏ꯫ ꯍꯥꯏꯌꯨ, ꯅꯪꯒꯤ ꯑꯄꯥꯝꯕ ꯑꯃ꯫ ꯐꯔꯦ, ꯑꯗꯨꯗꯤ ꯍꯥꯏꯔꯒꯦ꯫ ꯑꯩꯒꯤ ꯋꯥꯖꯔꯛꯂꯕꯤ ꯏꯃꯥꯒ ꯄꯥꯕꯒꯗꯣ ꯑꯅꯥ ꯑꯌꯦꯛ ꯂꯩꯍꯟꯗꯅ, ꯑꯋꯥ ꯑꯅꯥ ꯌꯥꯎꯍꯟꯗꯅ ꯄꯨꯟꯁꯤ ꯅꯨꯡꯁꯥꯡꯅ ꯂꯩꯍꯟꯕꯤꯌꯨ꯫ ꯁꯤꯕꯨ ꯊꯨꯡꯍꯟꯕꯤꯔꯕꯗꯤ ꯑꯩꯅ ꯃꯆꯥ ꯑꯃ ꯑꯣꯏꯅ ꯄꯣꯛꯂꯨꯕꯒꯤ ꯃꯍꯩ ꯌꯥꯜꯂꯦ ꯈꯟꯖꯔꯒꯦ꯫ ꯑꯗꯨꯗꯤ ꯅꯪꯒꯤ ꯑꯃꯠꯇ ꯌꯥꯎꯗ꯭ꯔꯦ꯫ ꯅꯪꯒꯤꯁꯨ ꯅꯤꯖꯧꯋꯣ꯫ ꯏꯃꯥ ꯄꯥꯕꯗꯨꯁꯨ ꯑꯩꯅ ꯊꯨꯡꯍꯜꯂꯝꯂꯒꯦ꯫ ꯏꯃꯥ ꯄꯥꯕꯒꯤ ꯊꯨꯡꯂꯕꯗꯤ ꯑꯩꯒꯤ ꯅꯤꯗ꯭ꯔꯕꯁꯨ ꯌꯥꯔꯅꯤꯗ꯫ ꯅꯪꯅ ꯏꯃꯥ ꯄꯥꯕꯕꯨ ꯅꯤꯡꯖꯕ, ꯅꯨꯡꯁꯤꯖꯕꯁꯦ ꯎꯕꯗ ꯂꯥꯏꯔꯦꯝꯕꯤꯒꯤ ꯊꯃꯣꯏꯁꯨ ꯄꯦꯜꯂꯤ꯫ ꯁꯦ, ꯑꯩꯅ ꯄꯤꯔꯤꯕ ꯈꯨꯗꯣꯞ ꯑꯁꯦ ꯅꯪꯒꯤꯅꯤ꯫ ꯈꯨꯗꯣꯞ ꯑꯁꯤꯅ ꯅꯪꯒꯤ ꯅꯥꯛꯇ ꯂꯩꯔꯤꯕ ꯃꯈꯩꯗꯤ ꯅꯪꯕꯨ ꯃꯥꯏꯊꯤꯕ ꯄꯤꯅꯕ ꯃꯥꯂꯦꯝ ꯑꯁꯤꯗ ꯀꯅꯥꯝꯇ ꯂꯩꯔꯣꯏ꯫ ꯑꯗꯨꯅ ꯅꯪ ꯃꯇꯝ ꯄꯨꯝꯕꯗ ꯑꯐꯕ ꯃꯤ ꯑꯃ ꯍꯥꯏꯕꯗꯣ ꯑꯣꯏꯗꯨꯅ ꯂꯩꯌꯨꯀꯣ꯫ ꯑꯋꯥ ꯑꯅꯥ ꯇꯥꯔꯕꯁꯤꯡꯗ ꯃꯇꯦꯡ ꯄꯥꯡꯕ ꯉꯝꯕꯁꯨ ꯑꯣꯏꯌꯨꯀꯣ꯫ ꯂꯥꯏꯔꯦꯝꯕꯤ ꯑꯗꯨꯅ ꯈꯨꯗꯣꯞ ꯑꯗꯨ ꯂꯩꯁꯦꯝꯕꯗ ꯄꯤꯔꯝꯃꯤ, ꯑꯗꯨꯒ ꯂꯩꯁꯦꯝꯕꯒꯤ ꯅꯤꯖꯕꯁꯨ ꯊꯨꯡꯍꯜꯂꯝꯂꯒ ꯂꯥꯏꯔꯦꯝꯕꯤꯗꯨ ꯃꯥꯒꯤ ꯁꯒꯣꯜꯗꯨ ꯄꯨꯗꯨꯅ ꯂꯥꯏꯔꯩꯄꯥꯛꯇ ꯑꯃꯨꯛ ꯍꯟꯈꯤꯔꯝꯃꯤ꯫ ꯂꯥꯏꯔꯦꯝꯕꯤ ꯑꯗꯨꯅ ꯍꯟꯈꯤꯕꯒ ꯂꯩꯁꯦꯝꯕ ꯌꯨꯝꯗ ꯍꯜꯂꯛꯄ ꯂꯝꯕꯤꯗ ꯃꯁꯛ ꯃꯇꯧ ꯌꯥꯝꯅ ꯐꯖꯕꯤ ꯏꯅꯨꯡ ꯀꯧꯕꯤ ꯂꯩꯁꯥꯕꯤ ꯑꯃ ꯊꯦꯡꯅꯔꯝꯃꯤ꯫ "ꯑꯣ, ꯀꯅꯥꯅꯣꯃꯇ ꯑꯩꯕꯨ ꯌꯨꯝ ꯐꯥꯎꯕ ꯊꯤꯟꯕꯤꯔꯝꯃꯣ꯫ ꯑꯌꯣ ꯏꯃꯥ, ꯑꯩ ꯅꯥꯕꯅ ꯁꯤꯗꯧꯔꯦ ꯍꯥꯏꯕ꯫ ꯑꯣ ꯄꯥꯈꯪ ꯃꯥꯟꯕ, ꯏꯕꯨꯡ, ꯑꯩꯒꯤ ꯃꯇꯦꯡ ꯑꯃꯨꯛꯇ ꯄꯥꯡꯕꯤꯔꯝꯃꯣ꯫" "ꯑꯩ ꯄꯥꯈꯪꯅꯦ ꯄꯥꯈꯪ, ꯄꯥꯈꯪ ꯃꯥꯟꯕ ꯅꯠꯆꯗꯦ꯫ ꯀꯔꯤ ꯃꯇꯦꯡꯅꯣ ꯑꯩꯅ ꯄꯥꯡꯂꯝꯗꯣꯏꯁꯤꯕꯣ?" "ꯄꯥꯈꯪ ꯑꯣꯏꯔꯕꯗꯤ ꯌꯥꯝ ꯐꯔꯦꯅꯤ꯫ ꯑꯗꯣ ꯑꯩꯒꯤ ꯈꯣꯡ ꯂꯩꯊꯦꯛꯇꯅ ꯆꯥꯎꯅ ꯄꯣꯝꯂꯤꯕꯁꯦ ꯎꯗ꯭ꯔꯕꯣ? ꯑꯩꯕꯨ ꯌꯨꯝ ꯐꯥꯎꯕꯗ ꯑꯃꯨꯛꯇ ꯊꯤꯟꯕꯤꯔꯝꯃꯨ ꯍꯥꯏꯕ꯫" "ꯁꯤꯗꯤ ꯆꯥꯎꯅ ꯄꯣꯝꯃꯤꯅꯤ꯫ ꯃꯤ ꯀꯅꯥꯝ ꯂꯩꯇꯕ ꯂꯝꯍꯥꯡ ꯑꯁꯤꯗ ꯃꯁꯛ ꯃꯇꯧ ꯐꯖꯈ꯭ꯔꯕꯤ ꯅꯪꯅ ꯈꯣꯡ ꯂꯩꯊꯦꯛꯇꯨꯅ ꯂꯩꯔꯝꯂꯤꯕꯁꯤꯕꯨ ꯀꯤꯗꯕ꯭ꯔꯣ? ꯐꯠꯇꯕ ꯃꯤꯁꯤꯡ ꯊꯦꯡꯅꯈ꯭ꯔꯒ ꯃꯣꯏꯒꯤ ꯉꯥꯃꯣꯛ ꯑꯣꯏꯈꯤꯅꯕꯅ ꯁꯤꯗ ꯂꯩꯔꯝꯂꯤꯔꯣ?" "ꯅꯠꯇꯤꯌꯦ, ꯅꯪꯒ ꯊꯦꯡꯅꯅꯕ ꯁꯤꯗ ꯂꯥꯛꯄꯅꯤ꯫ ꯈꯣꯡꯁꯦ ꯂꯩꯊꯦꯛꯄꯤ ꯁꯥꯟꯅꯔꯝꯂꯤꯅꯦ꯫ ꯁꯤ ꯑꯣꯏꯔꯗꯤ ꯐꯔꯝꯃꯅꯤ꯫ ꯇꯨ, ꯑꯥꯗ ꯂꯝꯍꯦꯟꯕ ꯁꯒꯣꯜ ꯑꯊꯤꯕ ꯑꯃ ꯂꯩꯔꯤꯕꯁꯦ ꯎꯕ꯭ꯔꯥ? ꯑꯁꯤꯗꯒꯤ ꯇꯥꯔꯤꯕ ꯑꯩꯗꯣ ꯁꯒꯣꯜ ꯊꯧꯕ ꯇꯝꯕꯤꯌꯨ ꯍꯥꯏꯔꯒ ꯀꯅꯥꯝꯇꯅ ꯇꯝꯕꯤꯗꯕꯗꯒꯤ ꯑꯩꯅ ꯏ ꯀꯥꯔꯛꯇꯨꯅ ꯊꯧꯔꯒ ꯂꯥꯛꯄ꯫ ꯑꯗꯨꯒ ꯁꯤ ꯌꯧꯔꯀꯥꯟꯗ ꯇꯥꯔꯤꯅꯤꯅꯦ꯫ ꯌꯥꯝꯅꯁꯨ ꯅꯥꯔꯦ꯫ ꯑꯩ ꯌꯨꯝꯗ ꯊꯤꯟꯕꯤꯌꯨ꯫" "ꯕꯦꯔꯥꯒꯤ ꯅꯨꯄꯤꯅꯤꯍꯦ꯫ ꯁꯦ, ꯑꯩꯒꯤ ꯈꯨꯠꯇ ꯄꯥꯏꯔꯣ꯫" "ꯀꯩꯅꯣ? ꯈꯨꯠꯇ ꯄꯥꯏꯔꯒ ꯑꯩ ꯀꯃꯥꯏꯅ ꯄꯨꯒꯦ ꯍꯥꯏꯔꯤꯅꯣ? ꯑꯩ ꯆꯣꯡꯂ ꯆꯣꯡꯂꯒ ꯂꯥꯛꯑꯣ ꯍꯥꯏꯔꯣ? ꯅꯪꯗꯤ ꯁꯒꯣꯜꯁꯨ ꯑꯝꯇ ꯌꯥꯎꯗꯦ꯫ ꯁꯦ, ꯄꯝꯃꯣ, ꯅꯠꯇ꯭ꯔꯒ ꯄꯣꯕꯤꯌꯣ꯫" "ꯍꯥ? ꯄꯝꯃꯣꯕ?" "ꯀꯤꯕ꯭ꯔꯣ ꯅꯪ? ꯃꯤ ꯅꯥꯔꯀꯥꯟꯁꯤꯗ ꯑꯗꯨꯝ ꯂꯩꯅꯦ꯫ ꯅꯪꯒꯤ ꯅꯨꯄꯤꯒ ꯂꯩꯕ꯭ꯔꯣ? ꯅꯪꯅ ꯑꯗꯨ ꯌꯥꯝ ꯀꯤꯔꯤꯗꯨꯕꯣ?" "ꯑꯗꯨꯗꯤ ꯂꯩꯇꯦꯍꯦ, ꯑꯩꯗꯤ ꯅꯨꯄꯤꯒ ꯑꯝꯇ꯫" "ꯑꯗꯨꯒꯁꯨ ꯀꯤꯔꯤꯌꯦ꯫ ꯑꯩꯁꯨ ꯀꯅꯥꯝꯇ ꯂꯩꯖꯗꯦꯅꯦ꯫ ꯍꯌꯦꯡ ꯅꯪꯅ ꯑꯩꯒꯤ ꯃꯔꯝꯗꯒꯤ ꯅꯨꯄꯤ ꯊꯤꯕ ꯈꯪꯗ꯭ꯔꯁꯨ ꯑꯩ ꯑꯗꯨꯝ ꯂꯥꯛꯄꯤꯒꯦꯉꯣ꯫" "ꯑꯗꯨꯗꯤ ꯁꯒꯣꯜꯁꯦ ꯑꯩꯅ ꯍꯥꯟꯅ ꯐꯥꯕꯤꯔꯒꯦ, ꯑꯗꯨꯒ ꯊꯤꯜꯂꯒꯦ꯫" "ꯇꯜꯂꯦ, ꯑꯁꯤꯒꯤ ꯁꯒꯣꯜ ꯑꯁꯦ ꯀꯤꯔꯦ ꯍꯧꯖꯤꯛꯇꯤ꯫ ꯑꯗꯨꯅ ꯈꯣꯡꯅ ꯑꯗꯨꯝ ꯄꯣꯔꯒ ꯊꯤꯟꯕꯤꯌꯨ꯫ ꯋꯥꯔꯤꯁꯨ ꯃꯌꯥꯝ ꯁꯥꯁꯦꯕ꯫ ꯅꯁꯥ ꯑꯗꯨ ꯌꯥꯝ ꯐꯔꯤꯗꯣ ꯋꯥꯔꯣꯏꯕꯀꯣ?" "ꯍꯣꯏ, ꯍꯣꯏ, ꯑꯗꯨꯗꯤ ꯄꯣꯔꯒ ꯄꯨꯔꯒꯦꯀꯣ꯫" ꯅꯣꯛꯄꯒꯁꯨ ꯗꯃꯥꯗ ꯅꯨꯡꯁꯤꯔꯤꯌꯦ꯫ ꯑꯁꯨꯝꯅ ꯂꯩꯁꯦꯝꯕꯅ ꯏꯅꯨꯡꯕꯨ ꯄꯨꯗꯨꯅ ꯃꯌꯨꯝ ꯐꯥꯎꯕ ꯋꯥꯔꯤ ꯁꯥꯟꯅ ꯁꯥꯟꯅꯅ ꯊꯤꯟꯕꯤꯔꯝꯃꯤ꯫ ꯑꯗꯨꯒ ꯂꯥꯏꯔꯦꯝꯕꯤ ꯑꯗꯨꯒ ꯁꯒꯣꯜ ꯑꯗꯨꯒꯅ ꯁꯣꯔꯥꯔꯦꯟ ꯃꯊꯛꯇꯒꯤ ꯃꯣꯏ ꯑꯅꯤꯒꯤ ꯅꯨꯡꯁꯤꯕ ꯀꯨꯝꯍꯩ ꯑꯗꯨ ꯌꯦꯡꯗꯨꯅ ꯍꯔꯥꯎꯅ ꯅꯣꯛꯆꯔꯝꯃꯤ꯫ ꯏꯅꯨꯡꯒꯤ ꯃꯌꯨꯝ ꯌꯧꯔꯛꯄꯗꯗꯤ ꯃꯃꯥ ꯃꯄꯥ, ꯃꯕꯨꯡ ꯃꯧꯄ꯭ꯋꯥ ꯃꯌꯥꯝꯅ ꯏꯅꯨꯡꯕꯨ ꯀꯣꯏꯊꯤ ꯊꯤꯅꯗꯨꯅ ꯂꯩꯔꯝꯃꯤ꯫ ꯏꯅꯨꯡꯅ, "ꯑꯩꯈꯣꯏ ꯌꯨꯝ ꯌꯧꯔꯦ ꯏꯕꯨꯡ꯫ ꯑꯗꯣ ꯅꯪ ꯋꯥ ꯀꯩꯝꯇ ꯉꯥꯡꯂꯛꯀꯅꯨꯀꯣ꯫ ꯑꯩꯈꯣꯏ ꯏꯕꯨꯡꯁꯤꯡꯁꯦ ꯃꯤ ꯌꯥꯝꯅ ꯐꯨꯒꯟꯕꯅꯤ, ꯑꯃꯨꯛ ꯐꯨꯕꯤꯅꯦꯕ꯫" ꯃꯕꯨꯡ ꯑꯍꯜꯅ, "ꯏꯃꯥ, ꯄꯥꯕ, ꯌꯦꯡꯉꯨꯅꯦ, ꯑꯥꯗ ꯅꯨꯄꯥ ꯑꯃꯅ ꯄꯨꯗꯨꯅ ꯄꯨꯔꯛꯂꯤꯕꯁꯦ, ꯃꯁꯤꯒꯤ ꯅꯨꯄꯤ ꯑꯁꯦ ꯑꯩꯈꯣꯏ ꯏꯅꯨꯡ ꯅꯠꯇꯕ꯭ꯔꯅꯦ?" "ꯃꯥꯅꯤꯅꯦ ꯏꯕꯨꯡꯉꯣ, ꯅꯨꯄꯥ ꯑꯁꯦ ꯀꯅꯥꯅꯣ ꯑꯃꯨꯛꯇ ꯌꯦꯡꯉꯨꯅꯦꯍꯦ꯫" ꯃꯄꯥꯅ, "ꯀꯔꯤꯅꯣꯅꯦ ꯑꯩꯒꯤ ꯏꯆꯥꯅꯨꯄꯤ ꯑꯁꯤꯅ ꯇꯧꯔꯤꯕꯁꯤꯕꯣ? ꯃꯥꯅ ꯌꯨꯝꯗꯒꯤ ꯃꯄꯥꯟꯕꯨ ꯊꯣꯛꯈ꯭ꯔꯕꯗꯤ ꯀꯩꯅꯣꯝꯃꯗꯤ ꯁꯣꯏꯗꯅ ꯇꯧꯔꯅꯤꯁꯦ ꯑꯩꯅ ꯈꯪꯗꯅ ꯃꯕꯨꯡ ꯃꯧꯄ꯭ꯋꯥꯁꯤꯡ ꯑꯁꯤꯗ ꯁꯒꯣꯜ ꯊꯧꯕꯁꯦ ꯑꯃꯨꯛꯇ ꯇꯝꯕꯤꯌꯣꯅ ꯍꯟꯖꯤꯟ ꯍꯟꯖꯤꯟ ꯍꯥꯏꯔꯕꯅꯦꯕ꯫ ꯏꯀꯥꯏꯈ꯭ꯔꯦꯗ꯫ ꯈꯨꯟꯒꯤ ꯃꯤꯁꯤꯡꯁꯤꯒꯤ ꯃꯃꯥꯡꯁꯤꯗ ꯃꯤ ꯂꯣꯏꯅ ꯎꯔꯝꯂꯅꯤꯕ꯫ ꯃꯕꯨꯡ ꯌꯥꯏꯃꯅ, "ꯅꯨꯄꯥꯁꯦ ꯄꯨꯜꯂꯒ ꯐꯨꯒꯗꯕꯅꯤ꯫ ꯅꯨꯄꯥꯁꯦ ꯍꯥꯟꯅ ꯐꯥꯁꯦ꯫ ꯑꯩꯒꯤ ꯏꯆꯟꯅꯨꯄꯤꯕꯨ ꯈꯨꯜ ꯂꯩꯀꯥꯏ ꯃꯃꯥꯡꯗ ꯄꯣꯔꯒ ꯄꯨꯔꯛꯄ ꯌꯥꯕ꯭ꯔꯣ? ꯍꯥ? ꯍꯦ ꯅꯨꯄꯥ, ꯅꯪ ꯀꯅꯥꯅꯣ ꯍꯥ? ꯀꯩꯅꯣ?" ꯑꯩꯅ ꯅꯨꯄꯥꯁꯤ ꯃꯅꯥꯛꯇ ꯁꯨꯝ ꯅꯛꯁꯤꯟꯕꯒ ꯑꯩꯅ ꯁꯨꯝ ꯀꯤꯕ ꯁꯨꯝ ꯍꯦꯜꯂꯛꯏꯁꯤꯅ꯫ ꯏꯅꯨꯡꯅ, "ꯃꯉꯣꯟꯗ ꯍꯦꯛ ꯐꯨꯕꯗ ꯑꯩ ꯁꯤꯔꯦ ꯈꯪꯉꯨ꯫ ꯃꯥꯅ ꯑꯩꯒꯤ ꯊꯋꯥꯏ ꯀꯟꯕꯤꯔꯒ ꯄꯨꯔꯛꯏꯅꯤ ꯈꯪꯉꯕꯣ? ꯑꯗꯨꯒ ꯐꯨꯅꯤ ꯀꯥꯏꯅ꯫ ꯏꯕꯨꯡ, ꯅꯪ ꯇꯨꯃꯤꯟꯅ ꯑꯗꯨꯝ ꯂꯩꯌꯨꯀꯣ꯫ ꯑꯩꯒ ꯋꯥꯔꯤ ꯁꯥꯟꯅꯒꯦ꯫ ꯅꯪ ꯀꯤꯒꯅꯨꯀꯣ꯫ ꯀꯤꯗꯅ ꯑꯩꯁꯦ ꯑꯃꯨꯛ ꯊꯥꯗꯔꯝꯂꯒ ꯆꯠꯈꯤꯅꯤ꯫" ꯃꯃꯥꯒ ꯃꯄꯥꯒꯅ, "ꯃꯇꯧ ꯀꯔꯝꯅ ꯏꯆꯥꯒꯤ ꯊꯋꯥꯏꯕꯨ ꯅꯨꯄꯥ ꯑꯁꯤꯅ ꯀꯟꯕꯤꯔꯤꯕ?" ꯃꯕꯨꯡ ꯃꯧꯄ꯭ꯋꯥꯁꯤꯡꯅ, "ꯍꯥꯏꯌꯨꯅꯦ, ꯅꯪꯅ ꯍꯥꯏꯔꯤꯗꯨ ꯆꯨꯝꯂꯕꯗꯤ ꯅꯨꯄꯥꯁꯦ ꯐꯨꯕꯤꯔꯣꯏ, ꯂꯥꯜꯂꯕꯗꯤ ꯅꯨꯄꯥꯁꯦ ꯄꯥꯡ ꯇꯤꯡꯂꯒ ꯐꯨꯗꯣꯏꯅꯤ꯫" "ꯑꯗꯨꯕꯨꯔꯣ, ꯑꯩꯗꯣ ꯑꯩꯈꯣꯏꯒꯤ ꯁꯒꯣꯜ ꯑꯗꯨꯅ ꯃꯊꯣꯡ ꯃꯔꯝ ꯈꯪꯗꯕꯤ ꯄꯪꯄꯨꯗ ꯄꯨꯕꯤꯔꯦ꯫ ꯑꯩꯅ ꯈꯥꯝꯃꯣ, ꯌꯨꯝꯗ ꯍꯜꯂꯁꯤ ꯀꯥꯏꯅ ꯍꯥꯏꯕꯗ ꯁꯨꯡꯌꯥ ꯌꯥꯗꯦ꯫" "ꯁꯒꯣꯜꯗꯤ ꯃꯩꯇꯩꯂꯣꯟ ꯇꯥꯕꯅꯤꯅ꯫" "ꯏꯕꯨꯡ, ꯅꯪ ꯇꯨꯃꯤꯟꯅ ꯂꯩꯌꯨꯍꯦ, ꯅꯁꯝꯗꯣ ꯐꯣꯏꯗꯠꯆꯅꯤ꯫" ꯃꯄꯥꯅ, "ꯍꯥꯏ, ꯋꯥꯔꯤ ꯇꯝꯃꯨꯅꯦ꯫" "ꯑꯗꯨꯒꯅꯦ, ꯑꯩꯈꯣꯏ ꯁꯒꯣꯜꯗꯨꯅ ꯑꯩꯁꯦ ꯀꯟꯅ ꯆꯣꯡꯈꯠꯂꯒ ꯃꯈꯥꯗ ꯊꯥꯗꯩꯅꯤꯅꯦ꯫ ꯑꯩꯒꯤ ꯈꯣꯡꯁꯦ ꯇꯦꯛꯇꯅ ꯆꯥꯎꯅ ꯄꯣꯝꯃꯤꯁꯦ ꯎꯗ꯭ꯔꯣ ꯅꯣꯏ? ꯑꯗꯨꯒ ꯏꯕꯨꯡꯁꯤꯅ ꯊꯦꯡꯅꯕꯗꯒꯤ ꯃꯥꯅ ꯑꯩꯁꯦ ꯄꯣꯔꯒ ꯊꯤꯟꯕꯤꯔꯛꯏꯅꯤꯅꯦ꯫ ꯏꯕꯨꯡꯅ ꯐꯕꯒꯤ ꯑꯩ ꯌꯨꯝ ꯐꯥꯎꯕ ꯊꯤꯜꯂꯛꯏ ꯅꯠꯇ꯭ꯔꯣ? ꯃꯤ ꯐꯠꯇꯕꯅ ꯊꯦꯡꯅꯔꯝꯂꯕꯗꯤ ꯑꯩꯒꯤ ꯁꯛ ꯈꯨꯐꯖ ꯑꯁꯤꯒ ꯑꯩ ꯁꯤꯔꯝꯃꯣꯏꯗ꯭ꯔꯣ?" ꯃꯕꯨꯡ ꯃꯧꯄ꯭ꯋꯥꯁꯤꯡ ꯑꯗꯨꯅ, "ꯆꯨꯝꯃꯤꯅꯦ, ꯑꯩꯈꯣꯏ ꯏꯅꯨꯡꯅ ꯍꯥꯏꯔꯤꯁꯦ꯫ ꯅꯨꯄꯥ ꯑꯁꯤꯅ ꯐꯠꯇꯕ ꯃꯤ ꯑꯣꯏꯔꯝꯂꯕꯗꯤ ꯑꯩꯈꯣꯏꯒꯤ ꯏꯅꯨꯡ ꯑꯁꯦ ꯀꯔꯤ ꯑꯣꯏꯔꯝꯒꯅꯤ?" ꯃꯃꯥꯅ, "ꯍꯣꯏꯅꯦ, ꯐꯔꯦꯅꯦ, ꯏꯆꯥꯅ ꯍꯥꯏꯔꯤꯕꯗꯣ ꯑꯩꯈꯣꯏ ꯌꯥꯔꯦ, ꯊꯥꯖꯔꯒꯦꯅꯦ꯫ ꯑꯗꯣ ꯏꯆꯥꯕꯨ ꯅꯨꯄꯥꯁꯤꯒꯤ ꯃꯅꯪꯒꯟꯗꯒꯤ ꯀꯨꯝꯊꯔꯛꯄ ꯌꯥꯗ꯭ꯔꯤꯕꯣ? ꯌꯥꯔꯗꯤ ꯏꯃꯨꯡꯗ ꯆꯪꯂꯁꯤꯗꯅ꯫" ꯀꯥꯎꯏꯍꯦ꯫ ꯍꯣꯏ, ꯏꯃꯥ꯫" ꯂꯩꯁꯦꯝꯕꯅ, "ꯑꯁ, ꯆꯣꯞꯄꯤꯍꯦ꯫ ꯉꯁꯥꯏꯈꯩꯗꯤ ꯆꯣꯞꯇꯕꯅꯤ꯫" ꯃꯕꯨꯡꯁꯤꯡꯅ, "ꯏꯅꯥꯎ ꯍꯥꯏꯒꯗ꯭ꯔꯥ? ꯂꯥꯎ, ꯏꯃꯨꯡꯗ ꯉꯥꯏꯍꯥꯛ ꯐꯝꯂꯨꯁꯤ꯫ ꯑꯗꯨꯒ ꯑꯊꯨꯝ ꯑꯍꯥꯎ ꯈꯔꯁꯨ ꯆꯥꯃꯤꯟꯅꯈꯤꯁꯤ꯫" "ꯌꯥꯔꯅꯤꯗ ꯏꯌꯥꯝꯕ꯫ ꯏꯅꯨꯡꯒꯤ ꯃꯈꯣꯡꯁꯦ ꯍꯥꯟꯅ ꯐꯅꯕ ꯑꯃꯨꯛꯇ ꯌꯦꯡꯕꯤꯌꯨ꯫ ꯃꯥꯒꯤꯁꯦ ꯂꯩꯊꯦꯛꯄꯁꯨ ꯃꯥꯜꯂꯤ꯫ ꯑꯩꯁꯨ ꯏꯃꯥꯒ ꯄꯥꯕꯒꯗꯣ ꯑꯩꯕꯨ ꯉꯥꯏꯗꯨꯅ ꯂꯩꯔꯝꯂꯅꯤ꯫ ꯑꯗꯨꯅ ꯈꯔ ꯊꯨꯅ ꯍꯟꯖꯈ꯭ꯔꯒꯦ꯫" ꯃꯄꯥꯅ, "ꯏꯃꯥꯒ ꯄꯥꯕꯒꯅ ꯉꯥꯏꯍꯧꯔꯤ ꯍꯥꯏꯕ꯫ ꯉꯥꯏꯍꯥꯛ ꯐꯥꯎꯕ ꯐꯝꯃꯤꯟꯅꯕ ꯌꯥꯔꯣꯏꯗ꯭ꯔꯣ?" ꯃꯃꯥꯅ, "ꯏꯆꯥꯁꯦ ꯃꯃꯥ ꯃꯄꯥꯕꯨ ꯌꯥꯝꯅ ꯅꯨꯡꯁꯤꯖꯕ ꯃꯥꯜꯂꯤꯗ꯫" ꯃꯕꯨꯡ ꯌꯥꯏꯃꯅ, "ꯑꯩꯈꯣꯏ ꯏꯃꯥꯁꯤꯗꯤ ꯃꯆꯥꯁꯤꯡꯅꯕꯨ ꯃꯃꯥ ꯃꯄꯥꯕꯨ ꯅꯨꯡꯁꯤꯗꯦꯕ꯭ꯔꯣ?" "ꯌꯥꯔꯦ ꯌꯥꯏꯕ, ꯅꯨꯄꯤꯅ ꯉꯝꯂꯤꯗꯨꯒ꯫ ꯄꯥꯕꯁꯨ ꯑꯩꯕꯨ ꯅꯨꯄꯤꯅ ꯉꯝꯃꯤ ꯀꯥꯏꯅ, ꯉꯝꯂꯁꯨ ꯏꯃꯥꯒ ꯄꯥꯕꯒꯗꯤ ꯅꯨꯡꯁꯤꯔꯤꯗꯅ꯫" "ꯌꯥꯔꯦ ꯌꯥꯏꯃ꯫ ꯏꯕꯨꯡꯉꯣ, ꯑꯗꯨꯗꯤ ꯏꯃꯥ ꯄꯥꯕꯒꯤ ꯃꯅꯥꯛꯇ ꯍꯟꯅꯕ ꯇꯧꯔꯣ꯫ ꯃꯇꯝꯁꯨ ꯊꯦꯡꯈ꯭ꯔꯦ꯫ ꯍꯌꯦꯡ ꯑꯩꯈꯣꯏ ꯃꯌꯥꯝ ꯑꯃ ꯏꯆꯥꯒꯤꯗ ꯂꯥꯛꯀꯦ꯫ ꯏꯆꯥꯒꯤ ꯏꯃꯥ ꯄꯥꯕ ꯍꯣꯏꯒ ꯁꯛꯈꯪ ꯃꯥꯏꯈꯪꯅꯒꯦ꯫" "ꯍꯣꯏ ꯏꯃꯥ, ꯑꯗꯨꯗꯤ ꯑꯩ ꯑꯃꯨꯛ ꯆꯠꯆꯔꯒꯦ꯫" ꯃꯃꯥꯅ, "ꯅꯨꯄꯥꯁꯦ ꯃꯇꯤꯛ ꯃꯒꯨꯟ ꯌꯥꯝꯅ ꯂꯩꯅꯦ꯫" ꯃꯄꯥꯅ, "ꯍꯣꯏꯅꯦ ꯃꯃꯥ, ꯅꯨꯡꯁꯤꯕ ꯑꯃꯁꯨ ꯐꯥꯎꯏꯅꯦ꯫" ꯃꯕꯨꯡꯁꯤꯡꯅ, "ꯐꯅ ꯈꯜꯂꯗꯤ ꯌꯥꯝꯅ ꯐꯕ ꯃꯥꯜꯂꯤ꯫ ꯐꯨꯒꯦꯀ ꯈꯜꯂꯨꯔꯕꯗꯤ ꯀꯤꯕ ꯑꯃꯁꯨ ꯐꯥꯎꯏ꯫ ꯑꯗꯣ ꯏꯃꯥ, ꯅꯨꯄꯥꯗꯨꯒꯤ ꯃꯤꯡ ꯂꯩꯐꯝꯗꯤ ꯑꯩꯈꯣꯏ ꯍꯪꯍꯧꯗ꯭ꯔꯦꯅꯦ꯫" ꯏꯅꯨꯡꯅ, "ꯑꯩ ꯂꯣꯏ ꯈꯪꯉꯤꯍꯦ꯫ ꯑꯗꯣ ꯏꯃꯥ, ꯑꯩ ꯄꯨꯕꯤꯌꯨꯀꯣ, ꯏꯕꯨꯡ ꯂꯩꯁꯦꯝꯕ ꯍꯣꯏꯗ ꯆꯠꯄꯗ꯫ ꯍꯧꯖꯤꯛꯀꯤ ꯅꯨꯄꯥꯗꯣ ꯂꯩꯁꯦꯝꯕ ꯀꯧꯕ ꯑꯣꯏꯔꯦ꯫ ꯃꯃꯤꯡꯁꯨ ꯅꯨꯡꯁꯤꯅꯦꯍꯦ꯫" ꯁꯣꯝꯗꯅ ꯂꯩꯁꯦꯝꯕꯅ ꯃꯌꯨꯝ ꯌꯧꯔꯛꯄꯗ ꯃꯃꯥꯒ ꯃꯄꯥꯒꯗꯨ ꯃꯄꯤ ꯃꯔꯥ ꯆꯦꯟꯅ ꯃꯆꯥ ꯂꯩꯁꯦꯝꯕ ꯍꯜꯂꯛꯄ ꯉꯥꯏꯗꯨꯅ ꯊꯣꯡꯒꯥꯟꯒꯤ ꯃꯆꯤ ꯑꯃꯗ ꯄꯥꯈꯟ ꯈꯟꯗꯨꯅ ꯂꯩꯔꯝꯃꯤ꯫ ꯑꯗꯨꯒ ꯃꯃꯧ ꯅꯨꯄꯤ ꯑꯅꯤ ꯑꯗꯨꯅ ꯆꯩꯔꯒ ꯂꯩꯔꯝꯃꯤ꯫ ꯇꯟꯖꯥ ꯑꯗꯨꯗ ꯂꯩꯁꯦꯝꯕ ꯌꯧꯔꯛꯂꯝꯃꯤ꯫ ꯃꯧ ꯑꯍꯜꯅ, "ꯑꯁꯨꯛ ꯌꯥꯝꯅ ꯏꯀꯥꯏ ꯈꯪꯗꯕ ꯃꯇꯩ ꯃꯅꯥꯎ ꯑꯁꯤꯕꯨ ꯏꯃꯥꯅ ꯄꯣꯛꯄꯗꯒꯤ ꯊꯦꯡꯅꯖꯔꯛꯇ꯭ꯔꯤꯅꯦ꯫" ꯃꯧ ꯌꯥꯏꯃꯅ, "ꯃꯆꯥꯅꯨꯄꯥ ꯑꯇꯣꯝꯕ ꯐꯥꯎꯕ ꯃꯣꯏ ꯑꯅꯤꯁꯤꯒ ꯂꯩꯃꯤꯟꯅꯕ ꯍꯩꯅꯗꯕꯗꯒꯤ ꯌꯨꯝ ꯊꯥꯗꯣꯛꯂꯒ ꯆꯠꯈ꯭ꯔꯦꯗꯅ꯫ ꯍꯧꯖꯤꯛꯅ ꯑꯩꯈꯣꯏꯗ ꯑꯃꯨꯛ ꯑꯣꯟꯁꯤꯜꯂꯒ ꯑꯣꯠꯂꯔꯦꯕ꯫" ꯃꯧ ꯑꯍꯜꯅ, "ꯐꯅꯁꯨ ꯇꯥꯜꯂꯕꯅꯤ, ꯌꯨꯝ ꯑꯁꯤꯗꯒꯤ ꯆꯠꯄꯤꯈ꯭ꯔꯣꯅ꯫ ꯑꯗꯨꯝ ꯁꯨꯔꯨ ꯁꯨꯔꯨ ꯅꯩꯁꯤꯜꯂꯒ ꯂꯩꯕ ꯉꯝꯃꯤꯃꯤ꯫" ꯃꯆꯥ ꯑꯍꯜꯅ, "ꯌꯥꯔꯦꯗ ꯅꯨꯄꯤ꯫" "ꯇꯨꯃꯤꯟꯅ ꯂꯩꯌꯨꯍꯦ ꯅꯨꯄꯥ꯫ ꯅꯪꯅ ꯅꯨꯄꯥ ꯊꯣꯛꯇꯕꯒꯤꯅꯦ ꯅꯃꯥꯒ ꯅꯄꯥꯒꯅ ꯑꯩꯉꯣꯟꯗ ꯎꯁꯤꯠꯇ꯭ꯔꯤꯁꯦ꯫ ꯅꯅꯥꯎ ꯑꯇꯣꯝꯕꯗꯤ ꯁꯤꯡꯕꯅꯤꯅ ꯌꯨꯝ ꯊꯥꯗꯣꯛꯂꯒ ꯆꯠꯈ꯭ꯔꯦꯗꯅ꯫" ꯃꯧ ꯌꯥꯏꯃꯅ, "ꯌꯥꯝꯅ ꯁꯤꯡꯉꯤꯗ ꯃꯥꯗꯤ꯫ ꯑꯩꯈꯣꯏꯒꯤꯁꯤꯒ ꯏꯇꯩꯒꯗꯤ ꯈꯨꯄꯪ ꯑꯃ꯫" ꯌꯥꯏꯃꯅ, "ꯑꯣ, ꯌꯥꯔꯦꯕ꯫ ꯏꯃꯥꯒ ꯄꯥꯕꯒꯁꯦ ꯌꯨꯝꯗꯒꯤ ꯇꯥꯟꯊꯣꯛꯂꯦꯗꯅ ꯍꯧꯖꯤꯛꯇꯤ꯫ ꯏꯅꯥꯎꯒꯤ ꯏꯪꯈꯣꯜꯁꯨ ꯑꯩꯈꯣꯏꯒꯤ ꯑꯣꯏꯔꯦꯗꯅ꯫ ꯁꯤꯗ ꯀꯔꯤꯃꯨꯛ ꯇꯧꯈꯣ ꯍꯥꯏꯕꯅꯣ?" ꯃꯧ ꯑꯅꯤꯅ, "ꯏꯁ, ꯊꯣꯡꯒꯥꯟꯗ ꯃꯣꯏ ꯑꯅꯤ ꯄꯥꯈꯟ ꯈꯜꯂꯒ ꯂꯩꯔꯤꯁꯤꯗꯤ ꯃꯤꯒꯤ ꯃꯃꯥꯡꯗ ꯐꯖꯔꯤꯕ꯭ꯔꯣ? ꯃꯤꯅ ꯑꯩꯈꯣꯏꯁꯦ ꯌꯥꯝꯅ ꯐꯠꯇꯕꯤ ꯃꯥꯜꯂꯣꯏꯗ꯭ꯔꯣ?" ꯂꯩꯁꯦꯝꯕꯅ, "ꯏꯇꯩꯃ ꯑꯅꯤꯕꯨ ꯃꯤꯒꯤ ꯃꯃꯥꯡꯗ ꯑꯐꯕꯤ ꯃꯧ ꯍꯥꯏꯗꯣ ꯑꯣꯏꯅꯤꯡꯂꯤꯕꯣ ꯍꯥꯏꯁꯦ?" ꯃꯧ ꯑꯅꯤꯗꯨꯅ, "ꯍꯣꯏ ꯃꯥ, ꯅꯪꯅ ꯀꯔꯝ ꯀꯥꯟꯗ ꯍꯜꯂꯛꯏꯅꯣ ꯍꯥꯏꯕ?" ꯃꯌꯥꯝꯕ ꯑꯅꯤꯅ, "ꯂꯣꯏꯔꯦꯗꯅ ꯍꯧꯖꯤꯛꯇꯤ, ꯃꯥꯅ ꯂꯣꯏꯅ ꯇꯥꯔꯝꯂꯅꯤꯕ꯫ ꯑꯁ, ꯑꯩꯈꯣꯏ ꯂꯩꯁꯦꯝꯕꯁꯦ ꯏꯃꯥꯒ ꯄꯥꯕꯒ ꯁꯣꯛꯄ ꯌꯥꯗꯕꯅꯤꯅꯦ꯫ ꯑꯩꯈꯣꯏ ꯑꯅꯤꯕꯨ ꯆꯦꯟꯈ꯭ꯔꯁꯤꯔꯣ?" ꯃꯧ ꯑꯅꯤꯗꯨꯅ, "ꯅꯣꯏ ꯑꯅꯤꯕꯨ ꯑꯗꯨꯗ ꯂꯣꯠꯂꯤꯗꯣ ꯀꯔꯤꯒꯤꯅꯣ? ꯂꯥꯛꯑꯣ, ꯅꯅꯥꯎ ꯅꯨꯄꯥꯁꯦ ꯈꯔ ꯉꯥꯡ ꯆꯩꯌꯣ꯫ ꯃꯥꯅ ꯏꯃꯥꯒ ꯄꯥꯕꯒꯁꯦ ꯍꯨꯟꯗꯣꯛꯂꯝꯂꯒ ꯅꯍꯥꯟꯈꯩ ꯀꯗꯥꯏꯗ ꯆꯠꯂꯨꯒꯦꯅ?" "ꯇꯨꯃꯤꯟꯅ ꯂꯩꯌꯨ ꯏꯇꯩꯃ꯫ ꯇꯌꯥꯏ, ꯇꯥꯆꯧ, ꯅꯣꯏ ꯉꯁꯤꯗꯒꯤ ꯏꯃꯥ ꯄꯥꯕꯒꯤ ꯏꯪꯈꯣꯜ ꯑꯁꯤꯗ ꯂꯩꯕ ꯌꯥꯔꯣꯏ꯫ ꯍꯧꯖꯤꯛ ꯌꯨꯝ ꯑꯁꯦ ꯑꯩꯅ ꯃꯩ ꯂꯣꯏꯅ ꯊꯥꯗꯣꯛꯑꯅꯤ꯫" ꯃꯧ ꯑꯍꯜꯅ, "ꯌꯨꯝ ꯃꯩ ꯊꯥꯈꯤꯗꯧꯔꯦ, ꯃꯣꯏ ꯃꯄꯥ ꯑꯃꯨꯛꯇ ꯈꯥꯝꯃꯣ꯫" ꯃꯧ ꯌꯥꯏꯃꯅ, "ꯇꯌꯥꯏ, ꯁꯅꯥꯁꯤꯡꯗꯣ ꯍꯥꯟꯅ ꯑꯃꯨꯛꯇ ꯂꯧꯊꯣꯛꯍꯧꯋꯣ, ꯀꯃꯥꯏ ꯇꯧꯅꯤ? ꯃꯩ ꯊꯥꯈꯤꯗꯧꯔꯦ ꯍꯥꯏꯕ꯫" ꯃꯃꯥꯅ, "ꯏꯕꯨꯡꯉꯣ, ꯑꯗꯨ ꯐꯠꯇꯦ, ꯇꯧꯅꯨꯅꯦ꯫ ꯁꯦ, ꯏꯃꯥ ꯋꯥ ꯍꯥꯏꯒꯦ, ꯃꯩꯗꯨ ꯊꯝꯃꯨꯅꯦ, ꯏꯁꯨꯁꯤꯡꯒꯤꯁꯨ ꯈꯔ ꯈꯜꯂꯨꯅꯦ꯫" "ꯏꯄꯥꯒꯤ ꯏꯕꯨꯡꯉꯣ ꯂꯩꯁꯦꯝꯕ, ꯅꯌꯥꯝꯕꯅꯤꯁꯦ ꯐꯠꯇꯦꯅ ꯅꯪꯁꯨ ꯐꯠꯂꯔꯣꯏꯒꯦ ꯍꯥꯏꯔꯤꯕ꯭ꯔꯣ? ꯑꯗꯨ ꯇꯧꯅꯨ, ꯃꯩꯗꯣ ꯑꯃꯨꯛꯇ ꯊꯝꯃꯨ꯫ ꯅꯪꯕꯨ ꯁꯒꯣꯜꯗꯣ ꯃꯄꯨꯗ ꯄꯤꯔꯝꯂꯕ ꯅꯠꯇ꯭ꯔꯣ? ꯂꯥꯛꯑꯣ, ꯂꯥꯛꯑꯣ, ꯏꯄꯥꯒ ꯋꯥꯔꯤ ꯁꯥꯁꯤ꯫ ꯃꯧ ꯑꯍꯜꯅ, "ꯃꯣꯏ ꯃꯄꯥꯅ ꯇꯨꯃꯤꯟꯅ ꯑꯗꯨꯝ ꯂꯩꯔꯤꯁꯦ ꯀꯔꯤꯒꯤꯅꯣ? ꯌꯨꯝ ꯃꯩ ꯊꯥꯗꯣꯔꯕ ꯐꯥꯎꯕ ꯀꯩꯝꯇ ꯇꯧꯗ꯭ꯔꯤꯕꯁꯤꯕꯨ ꯅꯅꯥꯎ ꯅꯨꯄꯥꯅ ꯉꯝꯕ꯭ꯔꯣ ꯅꯪꯕꯣ?" ꯃꯧ ꯌꯥꯏꯃꯅ, "ꯇꯌꯥꯏ, ꯅꯪ ꯑꯩ ꯁꯥꯎꯔꯛꯀꯅꯤꯀꯣ꯫ ꯅꯅꯥꯎ ꯅꯨꯄꯥꯅ ꯉꯝꯂꯕꯗꯤ ꯅꯪ ꯏꯄꯥꯝꯗ ꯄꯨꯕꯗ ꯉꯥꯅꯨ ꯊꯣꯡꯕ ꯄꯤꯖꯔꯣꯏꯁꯅꯤꯍꯦ꯫" ꯃꯌꯥꯝꯕ ꯑꯍꯜꯅ, "ꯑꯩ ꯅꯨꯄꯤ ꯐꯠꯇꯕꯁꯤꯅ ꯁꯨꯝ ꯍꯥꯏꯔꯒ ꯏꯜ ꯂꯩꯔꯗꯤ ꯑꯩ ꯁꯣꯏꯗꯅ ꯉꯥꯎꯔꯅꯤꯗ꯫ ꯃꯁꯤ ꯐꯨꯗꯠꯂꯒꯦꯗ꯫" ꯃꯧ ꯑꯍꯜꯅ, "ꯐꯨꯈꯤꯗꯧꯔꯦꯍꯦ꯫ ꯁꯃꯟ ꯐꯨꯈ꯭ꯔꯦ꯫ ꯀꯩꯅꯣ ꯃꯥꯅ ꯑꯩ ꯇꯝꯅ ꯆꯪꯂꯛꯏꯕꯁꯤꯕꯣ? ꯑꯩꯉꯣꯟꯗ ꯅꯠꯇꯤꯌꯦ, ꯅꯅꯥꯎ ꯅꯨꯄꯥ ꯇꯣꯝꯕꯗ ꯐꯨ ꯍꯥꯏꯕꯅꯦ꯫ ꯑꯦ, ꯑꯌꯣ, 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 ꯃꯥ, ꯁꯤꯔꯦ!" "ꯅꯪ ꯉꯁꯤꯗꯒꯤ ꯁꯤꯗ ꯂꯩꯕ ꯌꯥꯔꯣꯏ꯫ ꯅꯄꯥꯝꯗ ꯆꯠꯈ꯭ꯔꯣ, ꯆꯠꯂꯣ꯫ ꯅꯪ ꯂꯧꯕꯗꯒꯤ ꯏꯆꯥꯅꯨꯄꯤꯁꯦ ꯃꯤꯅ ꯐꯠꯇꯦ ꯍꯥꯏꯅꯔꯦ꯫" ꯃꯌꯥꯝꯕ ꯌꯥꯏꯃꯅ, "ꯑꯩꯈꯣꯏ ꯇꯥꯆꯧ ꯒ꯭ꯌꯥꯟ ꯇꯥꯔꯦ꯫ ꯉꯁꯤꯗꯤ ꯑꯩꯁꯨ ꯇꯥꯍꯧꯔꯒꯦꯗ꯫ ꯑꯩꯁꯨ ꯁꯝꯕꯜ ꯎꯌꯨꯡ ꯑꯃ ꯍꯦꯛꯇ ꯐꯨꯛꯂꯒ ꯁꯥꯟꯊꯔꯒꯦ꯫" "ꯀꯩꯅꯣ ꯇꯌꯥꯏ, ꯅꯪꯁꯨ ꯑꯩ ꯐꯨꯗꯧꯔꯕꯣ ꯍꯥꯏꯁꯦ?" ꯃꯌꯥꯝꯕ ꯑꯅꯤ ꯑꯗꯨꯅ ꯃꯇꯩꯃ ꯑꯅꯤꯗꯨ ꯐꯨꯊꯕꯗꯨ ꯀꯔꯤꯃꯠꯇ ꯍꯥꯏꯔꯝꯗꯅ ꯂꯩꯁꯦꯝꯕꯅ ꯃꯃꯥꯒ ꯃꯄꯥꯒꯗꯨ ꯏꯃꯨꯡꯗ ꯄꯨꯗꯨꯅ ꯆꯪꯈꯤꯔꯝꯃꯤ꯫ ꯅꯨꯃꯤꯠ ꯑꯁꯤꯗꯒꯤ ꯃꯇꯩꯃꯒ ꯃꯌꯥꯝꯕꯒꯗꯨ ꯒ꯭ꯌꯥꯟ ꯇꯥꯔꯛꯇꯨꯅ ꯃꯃꯥꯒ ꯃꯄꯥꯒꯗꯨ ꯌꯥꯝꯅ ꯂꯨꯅ ꯇꯧꯕꯤꯕ ꯍꯧꯔꯝꯃꯤ꯫ ꯅꯣꯡꯃꯗꯤ ꯏꯅꯨꯡ ꯃꯊꯟꯇ ꯂꯩꯁꯦꯝꯕꯒꯤ ꯌꯨꯝꯗ ꯂꯥꯛꯂꯝꯃꯤ꯫ "ꯏꯕꯨꯡ, ꯏꯕꯨꯡ ꯂꯩꯁꯦꯝꯕ ꯂꯩꯕ꯭ꯔꯣ?" ꯃꯧ ꯑꯍꯜꯅ, "ꯀꯅꯥꯅꯣ ꯑꯁꯤꯕꯣ? ꯃꯁꯛ ꯃꯇꯧ ꯌꯥꯝꯅ ꯐꯖꯕꯤ ꯅꯨꯄꯤ ꯑꯃ ꯑꯩꯈꯣꯏ ꯂꯩꯁꯦꯝꯕ ꯀꯧꯔꯒ ꯂꯥꯛꯏꯕꯁꯤꯕꯣ? ꯃꯥꯅ ꯑꯩꯈꯣꯏꯒꯤ ꯃꯧ ꯑꯣꯏꯔꯕꯗꯤ ꯑꯩꯈꯣꯏꯗꯤ ꯕꯨꯠ ꯃꯥꯜꯂꯅꯤꯍꯦ꯫" ꯃꯧ ꯌꯥꯏꯃꯅ, "ꯏꯆꯦ, ꯑꯁꯤꯕꯨ ꯑꯩꯈꯣꯏ ꯂꯩꯁꯦꯝꯕꯒꯤ ꯅꯨꯄꯤ ꯑꯣꯏꯗꯣꯏꯔꯣ? ꯃꯥꯕꯨ ꯅꯨꯄꯤꯒ ꯀꯣꯏꯗꯦ ꯍꯥꯏꯔꯒ ꯑꯁꯨꯛ ꯌꯥꯝꯅ ꯐꯖꯕꯤ ꯅꯨꯄꯤ ꯑꯁꯦ ꯑꯩꯈꯣꯏꯗ ꯂꯩꯁꯦꯝꯕ ꯀꯧꯔꯒ ꯂꯥꯛꯏꯕꯁꯤꯕꯨ ꯀꯔꯤꯒꯤꯅꯣ ꯍꯥꯏꯕ?" "ꯏꯆꯦ, ꯏꯕꯨꯡ ꯂꯩꯁꯦꯝꯕ ꯂꯩꯇꯕ꯭ꯔꯣ?" ꯃꯧ ꯑꯍꯜꯅ, "ꯂꯩꯌꯦ, ꯂꯩꯌꯦ꯫" ꯃꯧ ꯌꯥꯏꯃꯅ ꯂꯩꯁꯦꯝꯕꯕꯨ ꯀꯧꯊꯣꯔꯛꯏ꯫ ꯃꯃꯥꯒ ꯃꯄꯥꯒꯁꯨ ꯊꯣꯛꯂꯛꯏ꯫ ꯂꯩꯁꯦꯝꯕꯅ, "ꯅꯪꯗꯤ ꯀꯃꯥꯏ ꯂꯥꯛꯏꯕ? ꯏꯃꯥ ꯄꯥꯕ ꯍꯣꯏꯗꯤ ꯂꯥꯛꯇꯕ꯭ꯔꯣ?" "ꯏꯊꯟꯇ ꯂꯥꯛꯏꯅꯦ, ꯃꯣꯏ ꯂꯥꯛꯇꯦ꯫ ꯑꯩꯅ ꯅꯣꯏꯗ ꯆꯠꯁꯦ ꯍꯥꯏꯔꯒ ꯀꯣꯟꯅ ꯀꯣꯟꯅꯅ ꯑꯗꯨꯝ ꯍꯥꯏ ꯂꯩꯕ꯫ ꯑꯗꯨꯗ ꯑꯩꯅ ꯁꯥꯎꯗꯅ ꯏꯊꯟꯗ ꯂꯥꯛꯏꯅꯤ꯫ ꯑꯗꯣ ꯑꯩ ꯌꯨꯝꯗ ꯍꯜꯂꯔꯣꯏ, ꯅꯣꯏꯗ ꯂꯩꯔꯗꯕꯅꯤ꯫" "ꯍꯥ? ꯑꯗꯨ ꯌꯥꯔꯣꯏꯍꯦ꯫" "ꯌꯥꯅꯤ ꯀꯩꯁꯨ꯫ ꯑꯩꯒꯤ ꯃꯪꯗ ꯏꯕꯨꯡ ꯑꯗꯨꯝ ꯎꯔꯒ ꯂꯩ꯫ ꯑꯗꯨꯒꯅꯦ, ꯂꯥꯏꯔꯦꯝꯕꯤ ꯑꯃꯀꯣ, ꯁꯒꯣꯜ ꯐꯖꯕꯗ ꯇꯣꯡꯂꯒ ꯑꯗꯨꯝ ꯂꯥꯛꯂꯒ ꯑꯩꯗꯣ ꯅꯪꯒꯤ ꯅꯥꯛꯇ ꯆꯠꯂꯨ, ꯏꯕꯨꯡ ꯑꯁꯦ ꯑꯩꯒꯤꯗꯃꯛ ꯃꯥꯂꯦꯝ ꯑꯁꯤꯗ ꯂꯥꯛꯄꯅꯤ ꯍꯥꯏꯅ ꯑꯗꯨꯝ ꯍꯥꯏꯉꯣ꯫" "ꯍꯥ? ꯂꯥꯏꯔꯦꯝꯕꯤ ꯍꯥꯏꯕ?" ꯃꯄꯥꯅ, "ꯏꯆꯥ ꯑꯇꯣꯝꯕ, ꯅꯪꯅ ꯂꯤꯕ ꯋꯥꯔꯤ ꯑꯗꯨꯒ ꯏꯃꯧ ꯑꯁꯤꯅ ꯍꯥꯏꯔꯤꯁꯤꯒ ꯃꯔꯤ ꯂꯩꯅꯕ꯭ꯔꯅꯦꯍꯦ?" ꯏꯅꯨꯡꯅ, "ꯏꯃꯧꯒ ꯀꯧꯔꯛꯑꯦ꯫" ꯃꯃꯥꯅ, "ꯂꯥꯛꯑꯣ, ꯏꯃꯧ ꯅꯨꯄꯤ, ꯏꯃꯨꯡꯗ ꯆꯪꯉꯁꯤ꯫" ꯂꯩꯁꯦꯝꯕ ꯏꯉꯛ ꯉꯛꯅ ꯌꯦꯡꯗꯨꯅ ꯂꯩꯍꯧꯏ꯫ ꯏꯅꯨꯡꯗꯤ ꯃꯃꯥꯒ ꯃꯇꯩꯃ ꯑꯅꯤꯗꯨꯒꯅ ꯏꯃꯨꯡꯗ ꯄꯨꯁꯤꯟꯈꯤꯔꯝꯃꯤ꯫ ꯅꯣꯡꯉꯥꯟꯕꯒ ꯑꯍꯜ ꯂꯃꯟ ꯊꯥꯗꯨꯅ ꯏꯅꯨꯡꯒꯤ ꯌꯨꯝꯗ ꯍꯥꯏꯗꯣꯛꯄ ꯆꯠꯂꯝꯃꯤ꯫ ꯑꯍꯜ ꯑꯅꯤꯒꯤ ꯋꯥꯔꯤꯁꯨ ꯌꯥꯝꯅ ꯐꯕ ꯑꯣꯏꯗꯨꯅ ꯂꯩꯁꯦꯝꯕꯒ ꯏꯅꯨꯡꯒꯗꯨ ꯑꯐꯕ ꯅꯨꯃꯤꯠ ꯑꯃ ꯌꯦꯡꯗꯨꯅ ꯆꯥꯎꯅ ꯂꯨꯍꯣꯡꯗꯨꯅ ꯏꯃꯨꯡ ꯑꯅꯤꯁꯨ ꯏꯅꯨꯡꯒ ꯂꯩꯁꯦꯝꯕꯒꯁꯨ ꯌꯥꯝ ꯅꯨꯡꯁꯤꯅꯅ ꯅꯨꯡꯉꯥꯏꯅ ꯄꯥꯟꯈꯤꯔꯝꯃꯤ꯫